ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯁꯉꯥꯏ ꯐꯦꯁꯇꯤꯚꯦꯜꯒꯤꯗꯃꯛ ꯁꯦꯀ꯭ꯌꯨꯔꯤꯇꯤꯒꯤ ꯆꯦꯛꯁꯤꯟ ꯊꯧꯔꯥꯡ ꯈꯝ ꯊꯦꯡꯈ꯭ꯔꯦ꯫ ꯅꯕꯦꯝꯕꯔ 21ꯗꯒꯤ ꯍꯧꯔꯒ ꯅꯕꯦꯝꯕꯔ 30 ꯐꯥꯎꯕ ꯅꯨꯃꯤꯠ 10ꯅꯤ ꯆꯨꯞꯅ ꯄꯥꯡꯊꯣꯛꯀꯗꯧꯔꯤꯕ ꯃꯅꯤꯄꯨꯔ ꯁꯉꯥꯏ ꯐꯦꯁꯇꯤꯚꯦꯜꯒ ꯃꯔꯤ ꯂꯩꯅꯅ ꯂꯥꯛꯄ VIP, VVIPꯁꯤꯡꯗ ꯊꯣꯛꯍꯟꯅꯤꯡꯗꯕ ꯊꯧꯗꯣꯛ ꯊꯣꯛꯇꯅꯕ ꯂꯧꯈꯠꯂꯛꯄ ꯆꯦꯛꯁꯤꯟ ꯊꯧꯔꯥꯡꯒ ꯂꯣꯏꯅꯅ ꯁꯦꯀ꯭ꯌꯨꯔꯤꯇꯤꯒꯤ ꯐꯤꯕꯝ ꯈꯝ ꯊꯦꯡꯈ꯭ꯔꯦ꯫ ꯆꯦꯛꯁꯤꯟ ꯊꯧꯔꯥꯡ ꯑꯁꯤꯒꯤ ꯁꯔꯨꯛ ꯑꯃ ꯑꯣꯏꯅ ꯃꯣꯏꯔꯥꯡ ꯈꯨꯅꯧ ꯏꯊꯅꯤꯛ ꯍꯦꯔꯤꯇꯦꯖ ꯄꯥꯔꯛꯇ ꯄꯥꯡꯊꯣꯛꯀꯗꯧꯔꯤꯕ ꯑꯁꯤꯒꯤ ꯆꯦꯛꯁꯤꯟ ꯊꯧꯔꯥꯡ ꯂꯧꯈꯠꯂꯗꯨꯅ ꯉꯁꯤ ꯑꯌꯨꯛ ꯐꯒꯥꯎꯆꯥꯎ ꯏꯊꯥꯏ ꯄꯨꯂꯤꯁ ꯑꯃꯗꯤ ꯕꯤꯁꯅꯨꯄꯨꯔ ꯄꯨꯂꯤꯁ ꯀꯃꯥꯟꯗꯣꯒꯤ ꯑꯄꯨꯟꯕ ꯇꯤꯝꯅ ꯁꯟꯗꯣꯡ ꯑꯋꯥꯡ ꯂꯩꯀꯥꯏꯗ ꯊꯤꯕ ꯍꯨꯝꯕꯒꯤ ꯊꯕꯛ ꯆꯠꯊꯈ꯭ꯔꯦ꯫ ꯉꯁꯤ ꯑꯌꯨꯛꯇꯒꯤ ꯍꯧꯅ ꯆꯠꯊꯈꯤꯕ ꯊꯤꯕ ꯍꯨꯝꯕꯒꯤ ꯊꯕꯛ ꯑꯗꯨꯗ ꯄꯨꯟꯅ ꯌꯨꯝꯊꯣꯡ 70 ꯔꯣꯝꯗ ꯆꯪꯗꯨꯅ ꯃꯤꯑꯣꯏ ꯀꯌꯥ ꯆꯥꯛꯇꯥꯛꯁꯦ ꯄꯨꯊꯣꯛꯍꯟꯗꯨꯅ ꯚꯦꯔꯤꯐꯤꯀꯦꯁꯟ ꯇꯧꯈꯤ꯫ ꯑꯗꯨꯕꯨ ꯃꯤꯐꯥ ꯃꯤꯄꯨꯟꯗꯤ ꯌꯥꯎꯈꯤꯗꯦ ꯍꯥꯏꯔꯤ꯫ ꯅꯥꯀꯜ ꯑꯃꯔꯣꯝꯗ ꯄꯥꯡꯊꯣꯛꯀꯗꯧꯔꯤꯕ ꯁꯉꯥꯏ ꯐꯦꯁꯇꯤꯚꯦꯜꯒꯤ ꯆꯦꯛꯁꯤꯟ ꯊꯧꯔꯥꯡ ꯂꯧꯈꯠꯂꯗꯨꯅ ꯏꯝꯐꯥꯜ ꯋꯦꯁ ꯀꯃꯥꯟꯗꯣꯅ ꯂꯦꯞꯇꯅ ꯂꯧꯈꯠꯂꯛꯄ ꯊꯤꯕ ꯍꯨꯝꯕꯒꯤ ꯊꯕꯛꯇ ꯉꯁꯤ ꯑꯌꯨꯛ ꯄꯨꯡ 6 ꯃꯤꯅꯤꯠ 40ꯗꯒꯤ ꯑꯌꯨꯛ ꯄꯨꯡ 8 ꯃꯤꯅꯤꯠ 35 ꯐꯥꯎꯕ ꯆꯤꯡꯃꯩꯔꯣꯡ ꯃꯃꯥꯡ ꯂꯩꯀꯥꯏ ꯀ꯭ꯂꯥꯁꯤꯛ ꯒ꯭ꯔꯥꯟꯗꯦ ꯃꯅꯥꯛꯇ ꯂꯩꯕ ꯂꯣꯗꯖꯤꯡ ꯍꯣꯇꯦꯜ ꯇꯔꯦꯠ ꯑꯃꯗꯤ ꯃꯐꯝ ꯑꯗꯨꯒꯤ ꯑꯀꯣꯏꯕꯗ ꯂꯩꯕ ꯌꯨꯝꯊꯣꯡ 120ꯗ ꯆꯪ ꯆꯪꯗꯨꯅ ꯂꯩꯔꯝꯕ ꯃꯤꯑꯣꯏꯁꯤꯡ ꯑꯃꯃꯝꯇ ꯑꯣꯏꯅ ꯚꯦꯔꯤꯐꯤꯀꯦꯁꯟ ꯇꯧꯈꯤ, ꯑꯗꯨꯕꯨ ꯃꯤꯐꯥ ꯃꯤꯄꯨꯟꯗꯤ ꯌꯥꯎꯈꯤꯗꯦ ꯍꯥꯏꯔꯤ꯫ ꯗꯤꯁꯇ꯭ꯔꯤꯛ ꯑꯁꯤꯃꯛꯀꯤ ꯀꯃꯥꯟꯗꯣ ꯇꯤꯝ ꯑꯃꯅꯁꯨ ꯄꯥꯎꯅꯥ ꯀꯩꯊꯦꯜꯒꯤ ꯃꯤ ꯂꯩꯅꯕ ꯍꯣꯇꯦꯜ ꯇꯔꯦꯠꯇꯁꯨ ꯉꯁꯤ ꯑꯌꯨꯛ ꯄꯨꯡ 7:30ꯗꯒꯤ ꯍꯧꯗꯨꯅ 8 ꯃꯤꯅꯤꯠ 40 ꯐꯥꯎꯕ ꯊꯤꯕ ꯍꯨꯝꯕꯒꯤ ꯊꯕꯛ ꯆꯠꯊꯗꯨꯅ ꯍꯣꯇꯦꯜꯗ ꯂꯩꯔꯝꯕ ꯃꯤꯑꯣꯏꯁꯤꯡ ꯑꯃꯃꯝꯇ ꯑꯣꯏꯅ ꯚꯦꯔꯤꯐꯤꯀꯦꯁꯟ ꯇꯧꯈꯤ꯫ ꯃꯗꯨꯗꯁꯨ ꯃꯤꯐꯥ ꯃꯤꯄꯨꯟꯗꯤ ꯌꯥꯎꯈꯤꯗꯦ ꯍꯥꯏꯔꯤ꯫ ꯂꯥꯡꯖꯤꯡ ꯑꯆꯧꯕꯗ ꯂꯩꯕ ꯑꯣꯜ ꯑꯦꯖ ꯍꯣꯝꯗ ꯂꯝꯗꯝ ꯑꯁꯤꯒꯤ ꯃꯃꯤꯡ ꯂꯩꯔꯕ ꯃꯤꯑꯣꯏ ꯀꯌꯥꯅ ꯁꯦꯜ ꯑꯃꯗꯤ ꯑꯆꯥ ꯑꯊꯛ ꯇꯦꯡꯕꯥꯡꯈ꯭ꯔꯦ꯫ ꯂꯝꯗꯝ ꯑꯁꯤꯒꯤ ꯇꯣꯉꯥꯟ ꯇꯣꯉꯥꯟꯕ ꯍꯤꯔꯝꯁꯤꯡꯗ ꯊꯕꯛ ꯇꯧꯔꯤꯕ ꯃꯁꯛ ꯅꯥꯏꯔꯕ ꯃꯤꯑꯣꯏ ꯀꯌꯥꯅ ꯉꯁꯤ ꯑꯣꯜ ꯑꯦꯖ ꯍꯣꯝ ꯂꯥꯡꯖꯤꯡ ꯑꯆꯧꯕꯗ ꯁꯦꯜ ꯑꯃꯗꯤ ꯅꯣꯡꯃꯗ ꯆꯪꯗꯕ ꯌꯥꯗ꯭ꯔꯕ ꯑꯆꯥ ꯑꯊꯛꯁꯤꯡ ꯇꯦꯡꯕꯥꯡꯈ꯭ꯔꯦ꯫ ꯍꯧꯖꯤꯛ ꯍꯧꯖꯤꯛ ꯁꯦꯝꯒꯠꯂꯤꯕ ꯑꯣꯜ ꯑꯦꯖ ꯍꯣꯝ ꯑꯁꯤꯗ ꯃꯇꯦꯡ ꯑꯣꯏꯅꯅꯕ ꯀꯩꯁꯥꯝꯄꯥꯠ ꯂꯩꯃꯆꯝ ꯂꯩꯀꯥꯏꯗ ꯂꯩꯕ ꯃꯁꯥꯒꯤ ꯆꯍꯤ 73 ꯔꯣꯝ ꯁꯨꯔꯕꯤ ꯂꯥꯏꯁ꯭ꯔꯝ ꯗꯃꯦꯟꯇꯤꯅ ꯍꯣꯝ ꯑꯁꯤꯒꯤ ꯐꯥꯎꯟꯗꯔ ꯗꯣꯛꯇꯔ ꯃꯌꯥꯝꯕꯝ ꯀꯃꯂꯥ ꯑꯃꯗꯤ ꯁꯦꯀ꯭ꯔꯦꯇꯔꯤ KC Gita ꯑꯅꯤꯒꯤ ꯃꯐꯝꯗ ꯂꯨꯄꯥ 20,000 ꯇꯦꯡꯕꯥꯡꯈꯤ꯫ ꯂꯣꯏꯅꯅ ꯊꯣꯉꯥꯝ ꯗꯦꯕꯖꯥꯅꯤ, ꯗꯤꯄꯨꯇꯤ ꯀꯃꯥꯟꯗꯦꯟꯠ, 136ꯁꯨꯕ ꯕꯇꯥꯂꯤꯌꯟ, ꯑꯁꯥꯝ ꯑꯃꯗꯤ ꯈꯨꯟꯗ꯭ꯔꯥꯛꯄꯝ ꯃꯌꯥꯏ ꯂꯩꯀꯥꯏꯗꯒꯤ ꯃꯣꯏꯔꯥꯡꯊꯦꯝ ꯁꯣꯃꯣꯔꯑꯣꯅꯤ ꯗꯦꯕꯤ, ꯗꯤꯄꯨꯇꯤ ꯀꯃꯥꯟꯗꯦꯟꯠ, GC Langjing ꯑꯅꯤꯅ ꯑꯍꯜꯁꯤꯡꯒꯤ ꯅꯤꯡꯊꯝ ꯈꯨꯗꯣꯜ ꯑꯣꯏꯅ ꯕ꯭ꯂꯥꯡꯀꯦꯠ, ꯆꯦꯡ, ꯑꯂꯨ, ꯊꯥꯎ ꯑꯃꯗꯤ ꯍꯋꯥꯏꯅꯆꯤꯡꯕ ꯅꯣꯡꯃꯗ ꯆꯪꯗꯕ ꯌꯥꯗ꯭ꯔꯕ ꯑꯆꯥ ꯑꯊꯛꯁꯤꯡ ꯈꯨꯗꯣꯜ ꯇꯝꯈꯤ꯫ ꯂꯝꯗꯝ ꯑꯁꯤꯒꯤ ꯄꯨꯛꯆꯦꯜ ꯆꯥꯎꯔꯕ ꯃꯤꯑꯣꯏ ꯀꯌꯥꯅ ꯂꯦꯞꯇꯅ ꯑꯣꯜ ꯑꯦꯖ ꯍꯣꯝ ꯂꯥꯡꯖꯤꯡ ꯑꯆꯧꯕ ꯍ꯭ꯌꯨꯃꯦꯅꯤꯇꯤꯒꯤ ꯃꯇꯧ ꯎꯠꯇꯨꯅ ꯃꯇꯦꯡ ꯄꯥꯡꯕꯤꯔꯛꯄ ꯑꯁꯤꯒꯤꯗꯃꯛꯇ ꯍꯣꯝ ꯑꯁꯤꯒꯤ ꯐꯥꯎꯟꯗꯔ ꯄ꯭ꯔꯁꯤꯗꯦꯟꯠ ꯗꯣꯛꯇꯔ ꯃꯌꯦꯡꯕꯝ ꯀꯃꯂꯥꯅ ꯃꯤꯌꯥꯝꯕꯨ ꯇꯧꯕꯤꯃꯜ ꯈꯪꯕ ꯑꯃꯗꯤ ꯊꯥꯒꯠꯄꯁꯨ ꯎꯠꯈꯤ꯫ ꯈꯨꯟꯗꯥꯃꯤꯟꯅꯔꯤꯕ ꯀꯝꯃꯨꯅꯤꯇꯤ ꯈꯨꯗꯤꯡꯃꯛꯅ ꯏꯁꯥ ꯏꯁꯥꯒꯤ ꯅꯐꯜ ꯊꯥꯗꯣꯛꯇꯨꯅ ꯁ꯭ꯇꯦꯠ ꯑꯁꯤꯒꯤ ꯆꯥꯎꯈꯠꯅꯅꯕ ꯍꯣꯠꯅꯃꯤꯟꯅꯁꯤ, ꯗꯤꯡꯒꯣ꯫ ꯇꯣꯉꯥꯟ ꯇꯣꯉꯥꯟꯕ ꯀꯜꯆꯔ ꯃꯥꯟꯅꯗꯕ ꯅꯥꯠ ꯀꯌꯥꯅ ꯄꯨꯜꯂꯒ ꯁꯦꯝꯂꯤꯕ ꯂꯝꯗꯝ ꯑꯁꯤꯗ ꯍꯧꯈ꯭ꯔꯕ ꯋꯥꯔꯤꯁꯤꯡꯕꯨ ꯉꯥꯛꯄꯤꯕ ꯑꯃꯗꯤ ꯀꯥꯎꯊꯣꯛꯅꯗꯨꯅ ꯑꯅꯧꯕ ꯆꯥꯎꯈꯠꯄ ꯁ꯭ꯇꯦꯠ ꯑꯃ ꯑꯣꯏꯅꯅꯕ ꯍꯣꯠꯅꯃꯤꯟꯅꯁꯤ꯫ ꯈꯨꯟꯗꯥꯃꯤꯟꯅꯔꯤꯕ ꯀꯝꯃꯨꯅꯤꯇꯤ ꯈꯨꯗꯤꯡꯃꯛꯅ ꯏꯁꯥ ꯏꯁꯥꯒꯤ ꯑꯣꯏꯕ ꯅꯐꯜꯁꯤꯡ ꯊꯥꯗꯣꯛꯇꯨꯅ ꯅꯨꯡꯁꯤ ꯆꯥꯟꯅꯅ ꯍꯤꯡꯃꯤꯟꯅꯁꯤ ꯍꯥꯏꯅ ꯁꯣꯁꯤꯌꯦꯜ ꯋꯦꯜꯐꯤꯌꯔ ꯃꯤꯅꯤꯁꯇꯔ ꯍꯩꯈꯥꯝ ꯗꯤꯡꯒꯣꯅ ꯐꯣꯡꯗꯣꯛꯈ꯭ꯔꯦ꯫ ꯋꯥꯐꯝ ꯑꯁꯤ ꯆꯤꯡꯃꯩꯔꯣꯡꯗ ꯂꯩꯕ ꯇ꯭ꯔꯥꯏꯕꯦꯜ ꯔꯤꯁꯔꯆ ꯏꯟꯁꯇꯤꯇ꯭ꯌꯨꯠꯇ ꯄꯥꯎꯃꯥꯏ ꯅꯥꯒꯥ ꯌꯨꯅꯤꯌꯟ ꯏꯝꯐꯥꯜꯅ ꯁꯤꯟꯗꯨꯅ ꯕꯦꯗꯥꯎ ꯎꯌꯨ ꯅꯤꯍꯥ ꯍꯥꯏꯅ ꯃꯤꯡꯊꯣꯟꯕ ꯄꯥꯎꯃꯥꯏ ꯅꯥꯒꯥꯁꯤꯡꯒ ꯎꯅꯕꯒꯤ ꯊꯧꯔꯝꯗ ꯑꯊꯣꯏꯕ ꯃꯤꯊꯨꯡ ꯑꯣꯏꯅ ꯁꯔꯨꯛ ꯌꯥꯗꯨꯅ ꯐꯣꯡꯗꯣꯛꯈꯤꯕꯅꯤ꯫ ꯊꯧꯔꯝ ꯑꯗꯨꯗ ꯋꯥꯡꯈꯩ ACꯒꯤ MLA ꯍꯩꯈꯥꯝ ꯗꯤꯡꯒꯣ ꯑꯃꯗꯤ ꯀꯥꯔꯣꯡ ACꯒꯤ MLA J ꯀꯨꯃꯣ ꯁꯅꯥ ꯊꯧꯔꯝ ꯃꯄꯨ ꯑꯃꯗꯤ ꯑꯈꯟꯅꯕ ꯃꯤꯊꯨꯡꯂꯦꯟ ꯑꯣꯏꯅ ꯁꯔꯨꯛ ꯌꯥꯈꯤ꯫ ꯑꯥꯏꯗꯦꯟꯇꯤꯇꯤ ꯋꯤꯠ ꯋꯥꯟ ꯀꯜꯆꯔ ꯍꯥꯏꯕ ꯍꯤꯔꯝꯗ ꯄꯥꯡꯊꯣꯛꯈꯤꯕ ꯊꯧꯔꯝ ꯑꯗꯨꯗ ꯃꯤꯅꯤꯁꯇꯔ ꯗꯤꯡꯒꯣꯅ ꯃꯈꯥ ꯇꯥꯅ ꯍꯥꯏ, ꯉꯥꯛꯄꯤꯕ ꯑꯃꯗꯤ ꯀꯥꯎꯊꯣꯛꯅꯕ ꯌꯥꯎꯗꯅ ꯑꯐꯕ ꯈꯨꯟꯅꯥꯏ ꯑꯃ ꯁꯦꯝꯒꯠꯄ ꯉꯝꯂꯣꯏ꯫ ꯁꯤꯔꯒ ꯂꯣꯏꯔꯕ ꯃꯄꯣꯛ ꯑꯁꯤꯗ ꯍꯤꯡꯂꯤꯉꯩꯗ ꯑꯩꯈꯣꯏ ꯃꯁꯦꯜ ꯑꯃꯅ ꯑꯃꯗ ꯌꯦꯡꯊꯤꯅꯗꯨꯅ ꯂꯩꯔꯕꯗꯤ ꯆꯥꯎꯈꯠꯄꯒꯤ ꯃꯍꯨꯠꯇ ꯀꯥꯡꯂꯨꯞ ꯃꯁꯦꯜꯒꯤ ꯏꯔꯥꯡ ꯇꯧꯗꯨꯅ ꯂꯣꯏꯁꯤꯟꯈꯤꯒꯅꯤ꯫ ꯃꯅꯤꯄꯨꯔ ꯑꯁꯤ ꯃꯥꯟꯅꯗꯕ ꯇ꯭ꯔꯥꯏꯕ ꯀꯌꯥꯅ ꯈꯨꯟꯗꯥꯔꯕꯁꯨ ꯃꯁꯥ ꯃꯁꯥꯒꯤ ꯑꯣꯏꯕ ꯇꯣꯉꯥꯟꯕ ꯀꯜꯆꯔ ꯂꯩꯖꯕ ꯁ꯭ꯇꯦꯠ ꯑꯃꯅꯤ꯫ ꯏꯟꯗꯤꯌꯥꯒꯤ ꯀꯜꯆꯔꯗ ꯃꯅꯤꯄꯨꯔꯒꯤ ꯌꯥꯎꯗ꯭ꯔꯕꯗꯤ ꯃꯄꯨꯡ ꯐꯥꯗꯦ ꯍꯥꯏꯅꯔꯤꯕꯅꯤ꯫ ꯅꯨꯡꯁꯤꯅꯕ ꯈꯛꯇꯅ ꯃꯥꯟꯅꯗꯕ ꯂꯥꯏꯅꯤꯡꯁꯤꯡꯒꯤ ꯃꯔꯛꯇ ꯑꯁꯦꯡꯕ ꯂꯥꯏꯅꯤꯡ ꯑꯣꯏꯕ ꯉꯝꯒꯗꯧꯔꯤꯕꯅꯤ꯫ ꯅꯨꯡꯁꯤꯅꯗꯕ ꯌꯥꯎꯗꯅ ꯙꯔꯃ ꯑꯃꯠꯇ ꯆꯥꯎꯈꯠꯄ ꯉꯝꯂꯣꯏ꯫ ꯄꯥꯎꯃꯥꯏ ꯐꯨꯔꯨꯞ ꯑꯁꯤ ꯃꯅꯤꯄꯨꯔꯗ ꯈꯨꯟꯗꯥꯔꯤꯕ ꯐꯨꯔꯨꯞꯁꯤꯡꯒꯤ ꯃꯅꯨꯡꯗ ꯈ꯭ꯋꯥꯏꯗꯒꯤ ꯏꯪꯅ ꯆꯤꯛꯅ ꯁꯥꯟꯇꯤ ꯑꯣꯏꯅ ꯂꯩꯕ ꯐꯨꯔꯨꯞ ꯑꯃꯅꯤ ꯍꯥꯏꯅ ꯁꯤꯡꯊꯥꯔꯗꯨꯅ ꯂꯥꯏꯔꯤꯛ ꯂꯥꯏꯁꯨꯒꯤ ꯂꯝꯗꯁꯨ ꯐꯨꯔꯨꯞ ꯑꯁꯤꯒꯤ ꯑꯐꯕ ꯅꯍꯥ ꯀꯌꯥ ꯊꯣꯔꯛꯄ ꯂꯦꯞꯇ꯭ꯔꯤ꯫ ꯑꯐꯕ ꯃꯍꯩꯔꯣꯏ ꯀꯌꯥ ꯄꯨꯊꯣꯛꯄ ꯉꯝꯕ ꯐꯨꯔꯨꯞ ꯅꯠꯇ꯭ꯔꯒꯅ ꯈꯨꯟꯅꯥꯏ ꯑꯃꯅ ꯀꯩꯗꯧꯅꯨꯡꯗ ꯁꯣꯊꯕ ꯈꯨꯟꯅꯥꯏ ꯑꯣꯏꯔꯣꯏ꯫ ꯐꯨꯔꯨꯞ ꯑꯁꯤꯒꯤ ꯑꯋꯥꯠ ꯑꯄꯥ ꯂꯩꯔꯛꯄꯗ ꯃꯍꯥꯛꯀꯤ ꯃꯥꯏꯀꯩꯗꯒꯤ ꯑꯉꯝꯕ ꯃꯇꯦꯡ ꯄꯥꯡꯒꯅꯤ ꯍꯥꯏꯈꯤ꯫ ꯑꯈꯟꯅꯕ ꯃꯤꯊꯨꯡ ꯑꯣꯏꯈꯤꯕ MLA Thangjam Arun ꯀꯨꯃꯥꯔꯅ ꯍꯥꯏ, ꯖꯥꯇꯤ ꯀꯌꯥ ꯄꯨꯜꯂꯒ ꯁꯦꯝꯕ ꯁ꯭ꯇꯦꯠ ꯑꯣꯏꯕꯅꯤꯅ ꯑꯩꯈꯣꯏ ꯃꯁꯦꯜꯒꯤ ꯃꯔꯛꯇ ꯃꯥꯟꯅꯗꯕ ꯂꯥꯏꯅꯤꯡ ꯑꯃꯗꯤ ꯂꯣꯜ ꯂꯩꯔꯕꯁꯨ ꯄꯨꯝꯅꯃꯛ ꯑꯗꯨ ꯊꯥꯗꯣꯛꯇꯨꯅ ꯁ꯭ꯇꯦꯠ ꯑꯁꯤꯒꯤ ꯑꯄꯨꯟꯕꯒꯤ ꯁꯛꯇꯝ ꯁꯥꯒꯠꯅꯅꯕ ꯍꯣꯠꯅꯁꯤ꯫ ꯏꯅꯥꯛ ꯈꯨꯜꯂꯕ ꯑꯩꯈꯣꯏꯒꯤ ꯁ꯭ꯇꯦꯠ ꯑꯁꯤꯒꯤ ꯀꯜꯆꯔꯅ ꯃꯅꯤꯄꯨꯔꯕꯨ ꯃꯥꯂꯦꯝꯒꯤ ꯃꯤꯌꯥꯝꯗ ꯃꯁꯛ ꯇꯥꯛꯄ ꯉꯝꯂꯤꯕꯅꯤ꯫ ꯂꯥꯏꯔꯤꯛ ꯂꯥꯏꯁꯨ ꯇꯝꯕꯗ ꯅꯠꯇꯅ ꯑꯩꯈꯣꯏ ꯃꯁꯦꯜꯒꯤ ꯃꯔꯛꯇ ꯂꯩꯔꯤꯕ ꯏꯁꯨ ꯀꯌꯥ ꯈꯟꯅꯅꯕꯒꯤꯗꯃꯛ ꯑꯁꯤꯒꯨꯝꯕ ꯃꯤꯌꯥꯝꯒꯤ ꯑꯣꯏꯕ ꯃꯤꯐꯝ ꯑꯁꯤ ꯇꯣꯏꯅ ꯁꯤꯟꯕ ꯃꯊꯧ ꯇꯥꯏ꯫ ꯁ꯭ꯇꯦꯠ ꯑꯁꯤꯗ ꯊꯣꯛꯂꯤꯕ ꯐꯨꯔꯨꯞꯀꯤ ꯑꯣꯏꯕ ꯏꯁꯨꯁꯤꯡ ꯑꯁꯤ ꯄꯨꯟꯅ ꯈꯟꯅꯃꯤꯟꯅꯗꯨꯅ ꯋꯥꯔꯣꯏꯁꯤꯟ ꯄꯨꯔꯛꯅꯅꯕ ꯍꯣꯠꯅꯁꯤ ꯍꯥꯏꯈꯤ꯫ ꯆꯤꯐ ꯃꯤꯅꯤꯁꯇꯔꯅ ꯚꯤꯗꯤꯑꯣ ꯀꯟꯐꯔꯦꯟꯁꯤꯡꯒꯤ ꯈꯨꯠꯊꯥꯡꯗ ꯒꯣꯋꯥꯗ ꯀꯩꯊꯦꯜ ꯁ꯭ꯇꯣꯔ ꯍꯥꯡꯗꯣꯛꯈ꯭ꯔꯦ꯫ ꯆꯤꯐ ꯃꯤꯅꯤꯁꯇꯔ ꯑꯦꯟ ꯕꯤꯔꯦꯟꯅ ꯉꯁꯤ ꯚꯤꯗꯤꯑꯣ ꯀꯟꯐꯔꯦꯟꯁꯤꯡꯒꯤ ꯈꯨꯠꯊꯥꯡꯗ ꯒꯣꯋꯥꯒꯤ ꯃꯄꯨꯁꯥꯗ ꯀꯩꯊꯦꯜ ꯁ꯭ꯇꯣꯔ ꯕ꯭ꯔꯥꯟꯆ ꯑꯃ ꯍꯥꯡꯗꯣꯛꯈ꯭ꯔꯦ꯫ ꯀꯩꯊꯦꯜ ꯁ꯭ꯇꯣꯔ ꯑꯁꯤ ꯄꯨꯅꯦꯗ ꯕꯦꯖ ꯇꯧꯕ ꯐꯥꯟ ꯀꯣꯔꯄꯣꯔꯦꯁꯟꯒꯤ ꯃꯤꯠꯌꯦꯡ ꯃꯈꯥꯗ ꯑꯈꯟꯅꯕ ꯁ꯭ꯇꯣꯔ ꯑꯃꯅꯤ꯫ ꯀꯩꯊꯦꯜ ꯑꯁꯤ ꯁꯪꯒꯥꯈꯤꯕꯗ ꯆꯤꯐ ꯃꯤꯅꯤꯁꯇꯔꯅ ꯊꯥꯒꯠꯄ ꯐꯣꯡꯗꯣꯛꯂꯗꯨꯅ ꯀꯣꯔꯄꯣꯔꯦꯁꯟ ꯑꯁꯤꯒꯤ ꯊꯧꯗꯥꯡ ꯏꯅꯣꯚꯦꯁꯟ ꯀꯟꯅ ꯍꯣꯠꯅꯕꯗ ꯑꯄꯦꯟꯕ ꯐꯣꯡꯗꯣꯛꯈꯤ꯫ ꯀꯨꯝꯖꯥ 2021ꯗ ꯄꯨꯅꯦꯗ ꯃꯈꯜ ꯑꯁꯤꯒꯤ ꯀꯩꯊꯦꯜ ꯍꯥꯡꯗꯣꯛꯈꯤꯕ ꯑꯗꯨꯒꯤ ꯃꯇꯨꯡꯗ ꯒꯣꯋꯥꯗ ꯉꯁꯤ ꯍꯥꯡꯗꯣꯛꯄ ꯑꯁꯤꯅ ꯑꯅꯤꯁꯨꯕ ꯀꯩꯊꯦꯜꯅꯤ꯫ ꯀꯣꯔꯄꯣꯔꯦꯁꯟ ꯑꯁꯤꯅ ꯀꯩꯊꯦꯜ ꯑꯁꯤꯒꯨꯝꯕ ꯃꯈꯜꯒꯤ ꯃꯁꯥ ꯀꯌꯥ ꯃꯥꯂꯦꯝ ꯁꯤꯟꯕ ꯊꯨꯡꯅ ꯍꯥꯡꯗꯣꯛꯅꯅꯕ ꯃꯈꯣꯏꯅ ꯍꯣꯠꯅꯔꯤꯕ ꯑꯗꯨꯗ ꯆꯤꯐ ꯃꯤꯅꯤꯁꯇꯔꯅ ꯍꯥꯏ, ꯃꯁꯤ ꯇꯁꯦꯡꯅ ꯄꯨꯛꯅꯤꯡ ꯊꯧꯒꯠꯅꯤꯡꯉꯥꯏꯅꯤ꯫ ꯃꯍꯥꯛꯅ ꯍꯥꯏ, ꯃꯣꯃꯥꯅ ꯁꯄꯣꯔꯠ ꯇꯧꯕ ꯃꯅꯤꯄꯨꯔꯒꯤ ꯑꯣꯔꯒꯥꯅꯤꯛ ꯄꯣꯠꯊꯣꯛꯁꯤꯡꯗꯃꯛ ꯐꯪꯍꯜꯂꯤ ꯍꯥꯏꯕꯁꯤ ꯄꯥꯛ ꯁꯟꯅ ꯈꯪꯃꯤꯟꯅꯕ ꯍꯣꯠꯅꯕꯒꯤ ꯇꯉꯥꯏꯐꯗꯕ ꯂꯩ꯫ ꯃꯁꯤꯅ ꯀꯁꯇꯃꯔꯁꯤꯡꯒꯤ ꯄꯨꯛꯅꯤꯡ ꯆꯤꯡꯁꯤꯟꯕ ꯉꯝꯒꯅꯤ ꯍꯥꯏꯅ ꯃꯍꯥꯛꯅ ꯍꯥꯏ꯫ ꯑꯣꯔꯒꯥꯅꯤꯛꯀꯤ ꯄꯣꯠꯊꯣꯛꯁꯤꯡ ꯃꯥꯂꯦꯝꯒꯤ ꯃꯤꯌꯥꯝꯅ ꯄꯥꯝꯅꯕ ꯍꯦꯟꯒꯠꯂꯛꯂꯤ ꯍꯥꯏꯈꯤ꯫ ꯁ꯭ꯇꯦꯠ ꯂꯩꯉꯥꯛꯅꯁꯨ ꯁ꯭ꯇꯦꯠ ꯑꯁꯤꯗ ꯃꯍꯧꯁꯥꯒꯤ ꯑꯃꯗꯤ ꯑꯣꯔꯒꯥꯅꯤꯛ ꯐꯥꯔꯃꯤꯡꯗ ꯄꯨꯛꯅꯤꯡ ꯊꯧꯒꯠꯂꯤ꯫ ꯅꯍꯥ ꯑꯣꯏꯔꯤꯕ ꯑꯣꯟꯇꯔꯄ꯭ꯔꯤꯅꯔꯁꯤꯡꯕꯨ ꯃꯈꯣꯏꯒꯤ ꯍꯟꯕ ꯂꯩꯇꯕ ꯊꯧꯗꯥꯡꯗ ꯄꯨꯛꯅꯤꯡ ꯊꯧꯒꯠꯂꯗꯨꯅ ꯆꯤꯐ ꯃꯤꯅꯤꯁꯇꯔꯗ ꯍꯥꯏꯁꯤ ꯍꯥꯏꯕꯁꯤꯒꯤ ꯈꯨꯠꯊꯥꯡꯗ ꯃꯔꯤ ꯂꯩꯅꯕ ꯄꯥꯎ ꯐꯥꯎꯅꯕ ꯌꯥꯒꯅꯤ ꯍꯥꯏꯕꯒꯤ ꯋꯥꯐꯝ ꯑꯃꯨꯛꯀꯁꯨ ꯊꯝꯈꯤ꯫ ꯊꯧꯔꯝ ꯑꯗꯨꯗ ꯃꯤꯅꯤꯁꯇꯔ ꯕꯤꯁ꯭ꯋꯥꯖꯤꯠ, ꯋꯥꯏ ꯈꯦꯝꯆꯥꯟ, ꯀꯦ ꯒꯣꯕꯤꯟꯗꯥꯁ, ꯗꯣꯛꯇꯔ ꯑꯦꯁ ꯔꯟꯖꯟ, ꯑꯦꯜ ꯁꯨꯁꯤꯟꯗ꯭ꯔꯣ ꯃꯤꯊꯩ, MLA Shyamkumar, ꯑꯦꯁ ꯄ꯭ꯔꯦꯝꯆꯟꯗ꯭ꯔ ꯁꯔꯨꯛ ꯌꯥꯈꯤ꯫ ꯀꯩꯕꯨꯜ ꯂꯝꯖꯥꯎ ꯅꯦꯁꯅꯦꯜ ꯄꯥꯔꯛ ꯌꯦꯡꯕ ꯂꯥꯛꯄ ꯃꯤꯌꯥꯝꯕꯨ ꯇꯔꯥꯝꯅ ꯑꯣꯛꯆꯔꯤ꯫ ꯃꯤꯌꯥꯝ ꯂꯥꯛꯀꯗꯧꯔꯤꯕ ꯅꯕꯦꯝꯕꯔꯒꯤ ꯇꯥꯡ 21ꯗꯒꯤ ꯄꯥꯡꯊꯣꯛꯄ ꯍꯧꯒꯗꯧꯔꯤꯕ ꯃꯅꯤꯄꯨꯔ ꯁꯉꯥꯏ ꯐꯦꯁꯇꯤꯚꯦꯜ ꯑꯁꯤꯒ ꯃꯔꯤ ꯂꯩꯅꯅ ꯀꯩꯕꯨꯜ ꯂꯝꯖꯥꯎ ꯅꯦꯁꯅꯦꯜ ꯄꯥꯔꯛꯇ ꯁꯉꯥꯏꯕꯨ ꯌꯦꯡꯕ ꯂꯥꯛꯀꯗꯧꯔꯤꯕ ꯃꯅꯤꯄꯨꯔ ꯑꯃꯗꯤ ꯃꯄꯥꯟ ꯂꯝꯗꯒꯤ ꯂꯥꯛꯄ ꯂꯝꯀꯣꯏꯕꯁꯤꯡꯕꯨ ꯀꯩꯕꯨꯜ ꯂꯝꯖꯥꯎ ꯑꯃꯗꯤ ꯅꯦꯁꯅꯦꯜ ꯄꯥꯔꯛ ꯑꯁꯤꯒꯤ ꯑꯀꯣꯏꯕꯒꯤ ꯃꯤꯌꯥꯝꯅ ꯇꯔꯥꯝꯅ ꯑꯣꯛꯆꯔꯤ ꯍꯥꯏꯅ ꯅꯦꯁꯅꯦꯜ ꯄꯥꯔꯛ ꯑꯁꯤꯒꯤ ꯑꯀꯣꯏꯕꯒꯤ ꯃꯤꯌꯥꯝꯒꯤ ꯃꯤꯍꯨꯠ ꯁꯤꯜꯂꯗꯨꯅ Environment Social Reformation and Sangai Protection Forumꯒꯤ president ꯇꯣꯡꯕ꯭ꯔꯝ ꯕꯣꯗꯤ ꯁꯤꯡꯅ ꯉꯁꯤ ꯀꯩꯕꯨꯜ ꯂꯝꯖꯥꯎ ꯅꯦꯁꯅꯦꯜ ꯄꯥꯔꯛꯀꯤ ꯃꯦꯟ ꯒꯦꯠꯇ ꯄꯥꯡꯊꯣꯛꯈꯤꯕ ꯄꯥꯎꯒꯤ ꯃꯤꯐꯝ ꯑꯃꯗ ꯐꯣꯡꯗꯣꯛꯈ꯭ꯔꯦ꯫ ꯄꯥꯎꯒꯤ ꯃꯤꯐꯝ ꯑꯗꯨꯗ ꯄ꯭ꯔꯦꯁꯤꯗꯦꯟꯠ ꯇꯤ ꯕꯨꯙꯤ ꯁꯤꯡꯅ ꯍꯥꯏ, ꯃꯅꯤꯄꯨꯔ ꯒꯚꯔꯟꯃꯦꯟꯠꯅ ꯁꯉꯥꯏ ꯐꯦꯁꯇꯤꯚꯦꯜ ꯑꯁꯤ ꯃꯅꯤꯄꯨꯔꯒꯤ ꯃꯐꯝ ꯁꯤꯟꯕ ꯊꯨꯡꯅ ꯄꯥꯡꯊꯣꯛꯂꯤꯕ ꯑꯁꯤꯒꯤꯗꯃꯛ ꯐꯣꯔꯝ ꯑꯃꯗꯤ ꯀꯩꯕꯨꯜ ꯂꯝꯖꯥꯎ ꯅꯦꯁꯅꯦꯜ ꯄꯥꯔꯛ ꯑꯁꯤꯒꯤ ꯑꯀꯣꯏꯕꯒꯤ ꯃꯤꯌꯥꯝꯅ ꯒꯚꯔꯟꯃꯦꯟꯠ ꯑꯁꯤꯕꯨ ꯍꯥꯏꯅꯤꯡꯉꯥꯏ ꯂꯩꯇꯅ ꯊꯥꯒꯠꯆꯔꯤ꯫ ꯑꯗꯨꯕꯨ ꯁꯉꯥꯏꯅ ꯂꯩꯔꯤꯕ ꯀꯩꯕꯨꯜ ꯂꯝꯖꯥꯎ ꯑꯃꯗꯤ ꯃꯁꯤꯒꯤ ꯑꯀꯣꯏꯕꯒꯤ ꯃꯤꯌꯥꯝꯒꯤ ꯊꯃꯣꯏ ꯁꯦꯡꯅ ꯀꯠꯊꯣꯛꯄ ꯑꯁꯤꯕꯨ ꯃꯅꯤꯄꯨꯔ ꯒꯚꯔꯟꯃꯦꯟꯠꯅ ꯀꯥꯎꯕꯤꯒꯅꯨ꯫ ꯁꯉꯥꯏ ꯑꯃꯗꯤ ꯑꯩꯈꯣꯏꯒꯤ ꯃꯤꯌꯥꯝꯒꯤꯗꯃꯛ ꯅꯣꯡꯃꯗꯁꯨ ꯃꯅꯤꯄꯨꯔ ꯒꯚꯔꯟꯃꯦꯟꯠꯅ ꯋꯥꯈꯜ ꯈꯟꯅꯕꯤꯌꯨ ꯑꯃꯗꯤ ꯅꯨꯡꯁꯤꯕꯤꯌꯨ ꯍꯥꯏꯅ ꯑꯄꯤꯜ ꯇꯧꯈꯤ꯫ ꯃꯍꯥꯛꯅ ꯃꯈꯥ ꯇꯥꯔꯗꯨꯅ ꯍꯥꯏ, ꯊꯥ ꯑꯁꯤꯒꯤ ꯇꯥꯡ 9ꯗ ꯃꯅꯤꯄꯨꯔꯗ ꯅꯨꯡꯇꯤꯒꯤ ꯐꯣꯡꯕ ꯄꯥꯎꯆꯦ ꯑꯃꯗ Environment, Social Reformation and Sangai Protection Forum ꯀꯩꯕꯨꯜ ꯂꯝꯖꯥꯎ ꯁꯦꯀ꯭ꯔꯦꯇꯔꯤꯅ ꯐꯣꯔꯝ ꯑꯁꯤꯒꯤ ꯃꯤꯑꯣꯏ ꯈꯔ ꯁꯤꯟꯗꯣꯛ ꯁꯤꯟꯖꯤꯟ ꯇꯧꯔꯒ ꯐꯣꯔꯝ ꯑꯃ ꯁꯦꯝꯂꯦ ꯍꯥꯏꯅ ꯊꯣꯛꯈꯤꯕ ꯆꯦꯔꯣꯜ ꯑꯗꯨ ꯐꯣꯔꯝ ꯑꯁꯤꯒꯤ ꯄ꯭ꯔꯦꯁꯤꯗꯦꯟꯠ ꯑꯃ ꯑꯣꯏꯅ ꯃꯗꯨ ꯈꯪꯗꯦ, ꯂꯣꯏꯅꯅ ꯐꯣꯔꯝ ꯑꯁꯤꯗ ꯌꯥꯎꯔꯤꯕ ꯄꯥꯔꯛ ꯑꯁꯤꯒꯤ ꯑꯀꯣꯏꯕꯒꯤ ꯀ꯭ꯂꯕꯁꯤꯡꯅꯁꯨ ꯐꯣꯔꯝ ꯑꯗꯨ ꯃꯁꯛ ꯈꯪꯗꯦ꯫ ꯅꯧꯅ ꯁꯦꯝꯂꯤꯕ ꯐꯣꯔꯝ ꯑꯗꯨ ꯆꯠꯅꯕ ꯌꯥꯔꯣꯏ ꯍꯥꯏꯈꯤ꯫ ꯉꯁꯤꯒꯤ ꯄꯥꯎꯒꯤ ꯃꯤꯐꯝ ꯑꯗꯨꯗ ꯅꯦꯁꯅꯦꯜ ꯄꯥꯔꯛ ꯑꯁꯤꯒꯤ ꯑꯀꯣꯏꯕꯗ ꯂꯩꯕ ꯀ꯭ꯂꯕ ꯑꯃꯗꯤ ꯑꯣꯔꯒꯅꯥꯏꯖꯦꯁꯟ ꯀꯌꯥꯒꯤ ꯃꯤꯍꯨꯠꯁꯤꯡꯁꯨ ꯁꯔꯨꯛ ꯌꯥꯈꯤ꯫ ꯅꯥꯀꯜ ꯑꯃꯔꯣꯝꯗꯅ ꯁꯉꯥꯏ ꯐꯦꯁꯇꯤꯚꯦꯜꯗ ꯗꯤꯁꯑꯦꯕꯤꯂꯤꯇꯤꯁꯤꯡ ꯅꯥꯊꯩꯕꯤꯔꯦ ꯑꯣꯔꯒꯅꯥꯏꯖꯦꯁꯟ꯫ ꯏꯔꯝꯗꯝ ꯑꯁꯤꯒꯤ ꯑꯆꯧꯕ ꯐꯦꯁꯇꯤꯚꯦꯜ ꯑꯃ ꯑꯣꯏꯔꯤꯕ ꯁꯉꯥꯏ ꯐꯦꯁꯇꯤꯚꯦꯜꯗ ꯍꯛꯆꯥꯡꯒꯤ ꯐꯤꯕꯝ ꯇꯣꯉꯥꯜꯂꯕꯁꯤꯡꯒꯤ ꯑꯣꯏꯕ ꯁ꯭ꯇꯣꯜ ꯄꯤꯕ ꯌꯥꯗꯕ꯭ꯔꯥ ꯍꯥꯏꯅ ꯍꯪꯂꯗꯨꯅ ꯁꯉꯥꯏ ꯐꯦꯁꯇꯤꯚꯦꯜ ꯈꯨꯗꯤꯡꯒꯤ ꯍꯛꯆꯥꯡꯒꯤ ꯐꯤꯕꯝ ꯇꯣꯉꯥꯜꯂꯕꯁꯤꯡꯒꯤ ꯑꯣꯏꯕ ꯁ꯭ꯇꯣꯜ ꯄꯤꯕꯤꯌꯨ ꯍꯥꯏꯅ ꯆꯦ ꯊꯥꯕ ꯂꯣꯏꯅꯅ ꯑꯄꯨꯟꯕ ꯑꯣꯏꯅ ꯈꯪꯕꯤꯅꯅꯕ ꯍꯥꯏꯅ ꯄ꯭ꯔꯦꯁ ꯑꯃꯗꯤ ꯃꯦꯗꯤꯌꯥ ꯐꯥꯎꯕ ꯍꯥꯞꯇꯨꯅ ꯑꯄꯤꯜ ꯇꯧꯈ꯭ꯔꯦ꯫ ꯁꯉꯥꯏ ꯐꯦꯁꯇꯤꯚꯦꯜ ꯈꯨꯗꯤꯡꯒꯤ ꯍꯛꯆꯥꯡꯒꯤ ꯐꯤꯕꯝ ꯇꯣꯉꯥꯜꯂꯕꯁꯤꯡꯒꯤ ꯑꯣꯏꯕ ꯁ꯭ꯇꯣꯜ ꯄꯤꯕꯤꯌꯨ ꯍꯥꯏꯕꯗ ꯃꯔꯩ ꯇꯧꯗꯨꯅ ꯆꯦꯟꯅꯕ ꯑꯗꯨꯕꯨ ꯑꯗꯨꯝ ꯄꯤꯕꯤ꯫ ꯇꯨꯔꯤꯖꯝ ꯗꯤꯄꯥꯔꯠꯃꯦꯟꯠꯇ ꯊꯥ ꯑꯃ ꯍꯦꯟꯅ ꯋꯥꯠꯂꯤꯉꯩꯗꯒꯤ ꯆꯦ ꯊꯥꯗꯨꯅ ꯑꯄꯤꯜ ꯇꯧꯖꯕꯅꯤ꯫ ꯍꯟꯗꯛꯀꯤꯁꯨ ꯑꯗꯨꯕꯨ ꯁꯤꯟꯕꯤꯗ꯭ꯔꯦ꯫ ꯑꯁꯨꯝꯅ ꯐꯦꯁꯇꯤꯚꯦꯜ ꯈꯨꯗꯤꯡꯒꯤ ꯍꯛꯆꯥꯡꯒꯤ ꯐꯤꯕꯝ ꯇꯣꯉꯥꯜꯂꯕꯁꯤꯡꯕꯨ ꯅꯥꯊꯩꯔꯒ ꯊꯝꯕꯤꯔꯤ ꯍꯥꯏꯅ State Platform of Disabled People's Organisation, SPDPO ꯃꯅꯤꯄꯨꯔꯒꯤ ꯆꯦꯔꯣꯜ ꯑꯃꯅ ꯍꯥꯏꯔꯦ꯫ ꯆꯦꯔꯣꯜ ꯑꯁꯤꯅ ꯍꯥꯏ, ꯀꯨꯝꯖꯥ 2019ꯒꯤ ꯁꯉꯥꯏ ꯐꯦꯁꯇꯤꯚꯦꯜꯗ ꯑꯆꯧꯕ ꯋꯥꯊꯣꯛ ꯑꯃ ꯑꯣꯏꯈꯤꯕ ꯇꯨꯔꯤꯖꯝ ꯗꯤꯄꯥꯔꯠꯃꯦꯟꯠꯀꯤ ꯃꯀꯣꯛ ꯊꯣꯡꯕ ꯑꯃꯅ ꯍꯛꯆꯥꯡꯒꯤ ꯐꯤꯕꯝ ꯇꯣꯉꯥꯜꯂꯕꯁꯤꯡꯒꯤ ꯑꯣꯏꯕ ꯁ꯭ꯇꯣꯜ ꯄꯤꯗꯨꯅ ꯁꯦꯝ ꯁꯥꯕ ꯂꯣꯏꯔꯒ ꯊꯝꯂꯝꯕ, ꯑꯗꯨꯒ ꯅꯣꯡꯉꯥꯜꯂꯒ ꯆꯠꯄꯗ ꯁꯤꯗꯣꯛꯄꯤꯔꯝꯕꯗꯒꯤ ꯈꯠꯅ ꯆꯩꯅꯕ ꯊꯣꯛꯈꯤ꯫ ꯄ꯭ꯔꯦꯁ ꯑꯃꯗꯤ ꯃꯦꯗꯤꯌꯥꯗ ꯐꯥꯎꯕ ꯌꯥꯎꯈꯤ꯫ ꯑꯀꯣꯟꯕꯗ ꯍꯧꯖꯤꯛ ꯍꯧꯖꯤꯛ ꯀꯃꯔꯁ ꯑꯦꯟ ꯏꯟꯗꯁꯇ꯭ꯔꯤ ꯗꯤꯄꯥꯔꯠꯃꯦꯟꯠꯀꯤ ꯃꯤꯅꯤꯁꯇꯔ, ꯃꯇꯝ ꯑꯗꯨꯒꯤꯅ ꯁꯣꯁꯤꯌꯦꯜ ꯋꯦꯜꯐꯤꯌꯔ ꯗꯤꯄꯥꯔꯠꯃꯦꯟꯠꯀꯤ ꯃꯤꯅꯤꯁꯇꯔ ꯑꯣꯏꯔꯝꯕꯤ, ꯃꯍꯥꯛꯅ ꯑꯅꯧꯕ ꯁ꯭ꯇꯣꯜ ꯑꯦꯔꯦꯟꯖ ꯇꯧꯕꯤꯈꯤ꯫ ꯃꯍꯥꯛ ꯃꯁꯥꯃꯛꯁꯨ ꯂꯥꯛꯇꯨꯅ ꯁ꯭ꯇꯣꯜ ꯑꯗꯨꯕꯨ ꯌꯦꯡꯁꯤꯟꯕꯤꯈꯤ ꯍꯥꯏꯔꯤ꯫ ꯀꯃꯔꯁ ꯑꯦꯟ ꯏꯟꯗꯁꯇ꯭ꯔꯤꯅ ꯍꯛꯆꯥꯡꯒꯤ ꯐꯤꯕꯝ ꯇꯣꯉꯥꯜꯂꯕꯁꯤꯡꯒꯤꯗꯤ ꯁꯦꯜ ꯍꯟꯒꯅꯤ ꯍꯥꯏꯔꯒ ꯃꯇꯝ ꯑꯗꯨꯒꯤ ꯀꯃꯔꯁ ꯑꯦꯟ ꯏꯟꯗꯁꯇ꯭ꯔꯤ ꯗꯤꯄꯥꯔꯠꯃꯦꯟꯠꯀꯤ ꯗꯤꯔꯦꯛꯇꯔꯅ ꯇꯨꯔꯤꯖꯝ ꯗꯤꯄꯥꯔꯠꯃꯦꯟꯠꯇ ꯆꯦ ꯏꯕꯤꯈꯤ꯫ ꯑꯗꯨꯕꯨ ꯍꯧꯖꯤꯛ ꯀꯨꯝꯖꯥ 2022ꯒꯤ ꯁꯉꯥꯏ ꯐꯦꯁꯇꯤꯚꯦꯜ ꯌꯧꯁꯤꯜꯂꯛꯂꯕ ꯐꯥꯎꯕ ꯁꯦꯜ ꯍꯟꯕꯤꯗ꯭ꯔꯦ꯫ ꯑꯁꯨꯝꯅ ꯁꯉꯥꯏ ꯐꯦꯁꯇꯤꯚꯦꯜ ꯈꯨꯗꯤꯡꯒꯤ ꯍꯛꯆꯥꯡꯒꯤ ꯐꯤꯕꯝ ꯇꯣꯉꯥꯜꯂꯕꯁꯤꯡꯒꯤ ꯑꯣꯏꯕꯗ ꯆꯌꯦꯠꯅꯍꯜꯂꯤ꯫ ꯃꯁꯥꯃꯛꯅ ꯊꯦꯡꯅꯈ꯭ꯔꯕ ꯂꯣꯏꯅꯅ ꯍꯧꯖꯤꯛꯅ ꯗꯤꯄꯥꯔꯠꯃꯦꯟꯠ ꯑꯗꯨꯒꯤ ꯃꯤꯅꯤꯁꯇꯔ ꯑꯣꯏꯔꯤꯕꯤ Right of Persons with Disabilities Act 2016 ꯑꯁꯤ ꯀꯔꯤꯅꯣ ꯍꯥꯏꯕ ꯈꯪꯅ ꯆꯠꯈ꯭ꯔꯕꯤ ꯃꯍꯥꯛꯅ ꯐꯥꯎꯕ ꯑꯁꯨꯛ ꯆꯥꯎꯕ ꯐꯦꯁꯇꯤꯚꯦꯜ ꯑꯁꯤꯗ ꯍꯛꯆꯥꯡꯒꯤ ꯐꯤꯕꯝ ꯇꯣꯉꯥꯜꯂꯕꯁꯤꯡꯕꯨ ꯅꯥꯊꯩꯔꯒ ꯊꯝꯕꯤꯕ ꯍꯥꯏꯕꯁꯤ ꯌꯦꯛꯄ ꯈꯣꯡꯒꯥꯎꯅꯕ ꯂꯣꯏꯅꯅ ꯍꯛꯆꯥꯡꯒꯤ ꯐꯤꯕꯝ ꯇꯣꯉꯥꯜꯂꯕꯁꯤꯡꯕꯨ ꯍꯟꯊꯅ ꯌꯦꯡꯕꯅꯤ ꯍꯥꯏꯕꯁꯤ ꯍꯥꯏꯃꯟꯕ ꯊꯣꯛꯂꯣꯏ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏ, ꯇꯨꯔꯤꯖꯝ ꯗꯤꯄꯥꯔꯠꯃꯦꯟꯠꯇ ꯊꯥ ꯑꯃꯒꯤ ꯃꯅꯨꯡꯗ ꯆꯦ ꯊꯥꯔꯕ ꯑꯗꯨ ꯐꯥꯎꯕꯗ ꯈꯪꯖꯤꯟꯅꯗꯅ ꯊꯝꯕꯤꯔꯕ ꯀꯨꯝꯖꯥ 2019ꯒꯤ ꯁꯦꯜ ꯍꯧꯖꯤꯛ ꯐꯥꯎꯕ ꯍꯟꯕꯤꯗ꯭ꯔꯕ ꯑꯁꯤꯕꯨ ꯗꯤꯄꯥꯔꯠꯃꯦꯟꯠꯁꯤꯡ ꯑꯁꯤꯅ ꯑꯃꯗꯤ ꯄꯥꯜꯂꯤꯕ ꯂꯩꯉꯥꯛ ꯑꯁꯤꯅ ꯍꯛꯆꯥꯡꯒꯤ ꯐꯤꯕꯝ ꯇꯣꯉꯥꯜꯂꯕꯕꯨ ꯃꯄꯥꯟ ꯊꯣꯛꯍꯟꯗꯨꯅ ꯅꯝꯁꯤꯟꯗꯨꯅ ꯊꯝꯕ ꯄꯥꯝꯂꯦ ꯍꯥꯏꯕꯗ ꯍꯥꯏꯃꯟꯕ ꯊꯣꯛꯂꯣꯏ꯫ ꯎꯅꯖꯒꯦ ꯍꯥꯏꯔꯕꯁꯨ ꯁꯉꯥꯏ ꯐꯦꯁꯇꯤꯚꯦꯜꯒꯤ ꯆꯤꯜꯂꯤ, ꯇꯦꯟꯗꯔꯒꯤ ꯆꯤꯜꯂꯤ, ꯚꯤꯖꯤꯠ ꯆꯠꯈꯤ ꯑꯃ ꯍꯦꯛꯇ ꯗꯤꯄꯥꯔꯠꯃꯦꯟꯠꯅ ꯍꯛꯆꯥꯡꯒꯤ ꯐꯤꯕꯝ ꯇꯣꯉꯥꯜꯂꯕꯁꯤꯡꯒꯤ ꯑꯣꯏꯕ ꯍꯥꯏꯔꯨꯔꯒꯅ ꯁꯉꯥꯏ ꯋꯦꯜꯐꯤꯌꯔ ꯗꯤꯄꯥꯔꯠꯃꯦꯟꯠ ꯈꯛꯇꯪ ꯎꯕꯤꯔꯤꯕ ꯑꯁꯤꯕꯨ ꯆꯨꯝꯂꯤꯕ꯭ꯔꯥ ꯍꯥꯏꯅ ꯍꯪꯈꯤ꯫ ꯁ꯭ꯀꯨꯜ ꯑꯃꯗꯤ ꯀꯣꯂꯦꯖꯀꯤ ꯃꯍꯩꯔꯣꯏꯁꯤꯡꯗ ꯗꯦꯃꯣꯀ꯭ꯔꯦꯁꯤ ꯈꯪꯍꯟꯕ ꯃꯊꯧ ꯇꯥꯏ, ꯑꯒꯔꯋꯥꯜ꯫ ꯏꯂꯦꯛꯇꯣꯔꯦꯜ ꯂꯤꯇꯔꯦꯁꯤꯒꯤ ꯃꯇꯥꯡꯗ ꯀꯟꯁꯜꯇꯦꯇꯤꯚ ꯋꯥꯔꯛꯁꯣꯞ ꯄꯥꯡꯊꯣꯛꯈ꯭ꯔꯦ꯫ ꯆꯤꯐ ꯏꯂꯦꯛꯇꯣꯔꯦꯜ ꯑꯣꯐꯤꯁꯥꯔ ꯃꯅꯤꯄꯨꯔꯅ ꯂꯝꯗꯝ ꯑꯁꯤꯗ ꯂꯩꯔꯤꯕ ꯁ꯭ꯀꯨꯜ ꯀꯣꯂꯦꯖꯀꯤ ꯑꯣꯖꯥ, ꯃꯍꯩꯔꯣꯏ ꯑꯃꯗꯤ ꯏꯂꯦꯛꯇꯣꯔꯦꯜ ꯑꯣꯐꯤꯁꯀꯤ ꯃꯊꯧ ꯇꯧꯔꯤꯕ ꯏꯝꯄ꯭ꯂꯣꯌꯤꯁꯤꯡꯒ ꯄꯨꯟꯗꯨꯅ ꯅꯣꯡꯃꯒꯤ ꯑꯣꯏꯕ Consultative Workshop on Electoral Literacy Clubꯀꯤ ꯃꯇꯥꯡꯗ ꯈꯟꯅ ꯅꯩꯅꯈ꯭ꯔꯦ꯫ ꯊꯧꯔꯝ ꯑꯗꯨꯗ ꯆꯤꯐ ꯏꯂꯦꯛꯇꯣꯔꯦꯜ ꯑꯣꯐꯤꯁꯥꯔꯁꯨ ꯑꯣꯏꯔꯤꯕ ꯄ꯭ꯔꯤꯟꯁꯤꯄꯥꯜ ꯁꯦꯀ꯭ꯔꯦꯇꯔꯤ ꯏꯂꯦꯛꯁꯟ ꯔꯥꯖꯦꯁ ꯑꯒꯔꯋꯥꯜ, IAS, Joint Chief Electoral Officer MD S ꯗꯧꯂꯠ ꯈꯥꯟ, ꯑꯦꯖꯨꯀꯦꯁꯟ ꯌꯨꯒꯤ ꯗꯥꯏꯔꯦꯛꯇꯔ ꯗꯣꯛꯇꯔ ꯔꯪꯒꯤꯇꯥ ꯕꯥꯂꯤ, ꯋꯥꯏꯈꯣꯝ ꯑꯦꯖꯨꯀꯦꯁꯟ ꯑꯦꯁꯀꯤ ꯗꯥꯏꯔꯦꯛꯇꯔ L Nandakumar ꯑꯃꯁꯨꯡ additional chief electoral officer N Pravin ꯌꯥꯎꯅ ꯇꯣꯉꯥꯟ ꯇꯣꯉꯥꯟꯕ ꯑꯃꯗꯤ ꯍꯥꯌꯔ ꯁꯦꯀꯦꯟꯗꯔꯤ ꯑꯣꯖꯥ ꯑꯃꯗꯤ ꯃꯍꯩꯔꯣꯏꯁꯤꯡꯅ ꯁꯔꯨꯛ ꯌꯥꯈꯤ꯫ ꯉꯁꯤ ꯄꯥꯡꯊꯣꯛꯈꯤꯕ ꯏꯂꯦꯛꯇꯣꯔꯦꯜ ꯂꯤꯇꯔꯦꯁꯤ ꯀ꯭ꯂꯕꯀꯤ ꯁ꯭ꯇꯦꯠ ꯂꯦꯚꯦꯜ ꯀꯟꯁꯜꯇꯦꯇꯤꯚ ꯋꯥꯔꯛꯁꯣꯞ ꯄꯥꯡꯊꯣꯛꯄꯒꯤ ꯃꯇꯥꯡꯗ CEO Rajesh ꯑꯒꯔꯋꯥꯜꯅ ꯍꯥꯏꯈꯤꯕꯗ, ꯃꯅꯤꯄꯨꯔꯗ ꯂꯩꯔꯤꯕ ꯏꯂꯦꯛꯇꯣꯔꯦꯜ ꯂꯤꯇꯔꯦꯁꯤ ꯀ꯭ꯂꯕ 500ꯔꯣꯝ ꯑꯁꯤꯗ ꯂꯩꯔꯤꯕ ꯍꯥꯌꯔ ꯁꯦꯀꯦꯟꯗꯔꯤ ꯑꯃꯗꯤ ꯀꯣꯂꯦꯖꯀꯤ ꯃꯍꯩꯔꯣꯏꯁꯤꯡꯅ ꯏꯂꯦꯛꯇꯣꯔꯦꯜ ꯂꯤꯇꯔꯦꯁꯤꯒꯤ ꯃꯇꯥꯡꯗ ꯀꯨꯞꯅ ꯈꯪꯃꯤꯟꯅꯕꯒꯤ ꯇꯉꯥꯏꯐꯗꯕ ꯑꯗꯨ ꯈꯪꯍꯟꯅꯅꯕ ꯄꯥꯟꯗꯝꯗ ꯋꯥꯔꯛꯁꯣꯞ ꯑꯁꯤ ꯄꯥꯡꯊꯣꯛꯄꯅꯤ꯫ ꯇꯨꯡꯒꯤ ꯌꯨꯝꯕꯤꯔꯦꯜ ꯑꯣꯏꯒꯗꯧꯔꯤꯕ ꯑꯃꯗꯤ ꯂꯩꯕꯥꯛ ꯑꯁꯤꯒꯤ ꯄꯋꯥꯔ ꯄꯥꯏꯔꯛꯀꯗꯧꯔꯤꯕ ꯅꯍꯥꯁꯤꯡ, ꯃꯔꯨꯑꯣꯏꯅ ꯆꯍꯤ 18 ꯑꯃꯗꯤ 18ꯒꯤ ꯃꯊꯛꯇ ꯂꯩꯔꯕ ꯃꯍꯩꯔꯣꯏꯁꯤꯡꯅ ꯏꯂꯦꯛꯇꯣꯔꯦꯜ ꯔꯦꯖꯤꯁꯇꯥꯔ ꯇꯧꯗꯨꯅ ꯂꯤꯒꯦꯜ ꯚꯣꯇꯔ ꯑꯃ ꯑꯣꯏꯕꯒꯤ ꯇꯉꯥꯏꯐꯗꯕ ꯑꯗꯨ ꯂꯩꯔꯦ꯫ ꯁꯥꯟꯇ꯭ꯔꯤ ꯇꯥꯕ ꯄꯨꯂꯤꯁ ꯐꯨꯔꯨꯕ ASI ꯑꯃ ꯌꯥꯎꯅ ꯃꯤꯑꯣꯏ ꯑꯍꯨꯝ ꯁꯣꯟꯒꯠꯈ꯭ꯔꯦ꯫ ꯆꯨꯔꯆꯥꯟꯄꯨꯔ ꯄꯨꯂꯤꯁ ꯁ꯭ꯇꯦꯁꯟꯗ ꯁꯥꯟꯇ꯭ꯔꯤ ꯇꯥꯕ ꯄꯨꯂꯤꯁ ꯄꯥꯔꯁꯟꯁꯤꯡꯗ ꯑꯦꯇꯦꯛ ꯆꯠꯊꯗꯨꯅ ꯇꯝꯊꯤꯅ ꯐꯨꯔꯝꯃꯤ ꯍꯥꯏꯕꯒꯤ ꯃꯔꯥꯜꯗ ꯆꯨꯔꯆꯥꯟꯄꯨꯔ ꯄꯨꯂꯤꯁꯅ ꯃꯅꯤꯄꯨꯔ ꯄꯨꯂꯤꯁꯀꯤ ASI ꯑꯃ ꯌꯥꯎꯅ ꯃꯤꯑꯣꯏ ꯑꯍꯨꯝ ꯐꯥꯒꯠꯈ꯭ꯔꯦ ꯍꯥꯏꯔꯤ꯫ ꯐꯥꯒꯠꯂꯕ ꯃꯤꯑꯣꯏ ꯑꯍꯨꯝ ꯑꯗꯨꯗꯤ ASI ꯊꯥꯡꯖꯥꯁꯤꯟ ꯒꯨꯏꯇꯦ ꯑꯃꯗꯤ ꯃꯍꯥꯛꯀ ꯂꯣꯏꯅꯔꯛꯄ K ꯈꯥꯝꯁ꯭ꯋꯥꯂꯤꯌꯥꯟ, ꯆꯍꯤ 29, ꯑꯄꯣꯛꯄ K ꯁ꯭ꯋꯥꯝꯀꯤꯟ ꯗꯣꯔꯀꯁ, ꯅ꯭ꯌꯨ ꯂꯝꯀꯥ ꯑꯃꯁꯨꯡ ꯆꯨꯔꯆꯥꯟꯄꯨꯔꯒꯤ ꯕꯨꯟꯃꯣꯜ ꯖꯣꯜꯄꯦꯡꯗꯒꯤ N ꯕꯣꯟꯆꯨꯟ ꯃꯨꯡ, ꯆꯍꯤ 35, ꯑꯄꯣꯛꯄ ꯂꯩꯈꯤꯗ꯭ꯔꯕ ꯑꯦꯟ ꯖꯤꯜꯂꯪꯅꯤ꯫ ꯄꯥꯎ ꯑꯁꯤꯅ ꯃꯈꯥ ꯇꯥꯔꯗꯨꯅ ꯍꯥꯏ, ꯊꯥ ꯑꯁꯤꯒꯤ ꯍꯧꯈꯤꯕ ꯇꯥꯡ 14ꯒꯤ ꯑꯍꯤꯡꯗ ꯆꯨꯔꯆꯥꯟꯄꯨꯔꯒꯤ ꯄꯨꯂꯤꯁꯀꯤ ꯀꯣꯟꯁꯇꯦꯕꯜ ꯅꯥꯡꯁꯨ ꯋꯥꯟꯃꯣꯡ ꯑꯁꯤ ꯁꯥꯟꯇ꯭ꯔꯤ ꯊꯥꯗꯨꯅ ꯂꯩꯈꯤ꯫ ꯃꯇꯝ ꯑꯗꯨꯗ ꯆꯨꯔꯆꯥꯟꯄꯨꯔ ꯄꯨꯂꯤꯁ ꯃꯃꯥꯡꯗ ꯑꯍꯧꯕ ꯃꯈꯣꯜ ꯈꯔ ꯊꯥꯈꯤ꯫ ꯈꯨꯗꯛ ꯑꯗꯨꯗ ꯀꯣꯟꯁꯇꯦꯕꯜ ꯅꯨꯁꯨ ꯋꯥꯟꯃꯣꯡꯅ ꯃꯍꯥꯛꯀꯤ ꯃꯄꯥꯡ ꯀꯣꯟꯁꯇꯦꯕꯜ ꯃꯈ꯭ꯋꯥꯟ ꯁꯨꯡꯒ ꯂꯣꯏꯅꯅ ꯁ꯭ꯇꯦꯁꯟꯒꯤ ꯒꯦꯠꯇ ꯆꯪꯁꯤꯟꯗꯨꯅ ꯐꯤꯕꯝ ꯑꯗꯨ ꯌꯦꯡꯁꯤꯟꯈꯤ꯫ ꯃꯇꯝ ꯑꯗꯨꯗ ꯒꯤꯟꯁꯋꯥꯟ ꯒꯨꯏꯇꯦ, ꯀꯣꯟꯁꯇꯦꯕꯜ ꯅꯝꯕꯔ 1901433 ꯑꯁꯤ ꯂꯝꯕꯤꯒꯤ ꯅꯥꯀꯜꯗ ꯒ꯭ꯌꯥꯟ ꯃꯥꯡꯗꯨꯅ ꯂꯝꯕꯤꯒꯤ ꯅꯥꯀꯜꯗ ꯇꯥꯗꯨꯅ ꯂꯩꯔꯝꯈꯤ꯫ ꯃꯈꯥ ꯇꯥꯅ ꯊꯧꯗꯣꯛ ꯊꯣꯛꯐꯝ ꯃꯅꯥꯛ ꯅꯛꯅ ꯀꯣꯟꯁꯇꯦꯕꯜ ꯅꯦꯟꯁꯋꯥꯟ ꯃꯨꯡꯅ ꯆꯨꯔꯆꯥꯟꯄꯨꯔ ꯄꯨꯂꯤꯁꯀꯤ ꯔꯤꯖꯥꯔꯚ ꯂꯥꯏꯟꯗ ꯂꯩꯕ ASI ꯊꯥꯡꯖꯥꯁꯤꯟ ꯒꯨꯏꯇꯦ ꯑꯁꯤ ꯃꯍꯥꯛꯀ ꯂꯣꯏꯅꯕ ꯃꯤꯑꯣꯏ ꯑꯅꯤꯒ ꯂꯣꯏꯅꯅ ꯁꯤꯚꯤꯜ ꯗ꯭ꯔꯦꯁꯇ ꯂꯩꯔꯝꯈꯤ꯫ ꯃꯇꯝ ꯑꯗꯨꯗ ꯅꯦꯟꯁꯋꯥꯟꯅ ꯊꯧꯗꯣꯛ ꯑꯗꯨꯒꯤ ꯃꯇꯥꯡꯗ ꯍꯪꯂꯨꯕ ꯃꯇꯝꯗ ASI ꯊꯥꯡꯖꯥꯁꯤꯟ ꯒꯨꯏꯇꯦꯅ ꯃꯈꯥ ꯇꯥꯅ ꯇꯥꯊꯤ ꯇꯥꯑꯣꯏꯕ ꯋꯥꯍꯩ ꯀꯌꯥꯒ ꯂꯣꯏꯅꯅ ꯀꯣꯟꯁꯇꯦꯕꯜ ꯅꯣꯡꯁꯨ ꯑꯃꯣꯟ ꯑꯃꯁꯨꯡ ꯃꯍꯥꯛꯀꯤ ꯂꯣꯏꯅꯕꯁꯤꯡꯗ ꯈꯨꯠ ꯊꯥꯔꯛꯇꯨꯅ ꯀꯣꯟꯁꯇꯦꯕꯜ ꯅꯣꯡꯁꯨ ꯑꯃꯣꯟꯗꯒꯤ ꯈꯨꯠꯂꯥꯏ ꯃꯨꯟꯅꯅꯕ ꯍꯣꯠꯅꯈꯤ꯫ ꯃꯗꯨꯗ ꯀꯣꯟꯁꯇꯦꯕꯜ ꯃꯟꯈꯨꯋꯥ ꯆꯥꯡ ꯑꯁꯣꯛ ꯑꯄꯟ ꯅꯪꯈꯤ꯫ ꯑꯃꯔꯣꯝꯗ ꯒ꯭ꯌꯥꯟ ꯃꯥꯡꯗꯨꯅ ꯇꯥꯗꯨꯅ ꯂꯩꯔꯝꯕ ꯀꯣꯟꯁꯇꯦꯕꯜ ꯒꯤꯜꯂꯣꯟ ꯁꯨꯋꯥꯟ ꯃꯐꯝ ꯑꯗꯨꯗꯒꯤ ꯂꯧꯈꯠꯇꯨꯅ ꯍꯣꯁꯄꯤꯇꯥꯜꯗ ꯂꯥꯏꯀꯠꯅꯅꯕ ꯄꯨꯈꯠꯈꯤ꯫ ꯇꯨꯡꯗ ꯊꯧꯗꯣꯛ ꯑꯗꯨꯒ ꯃꯔꯤ ꯂꯩꯅꯅ ꯄꯨꯂꯤꯁ ASI ꯊꯥꯡꯖꯥꯁꯤꯟ ꯒꯨꯏꯇꯦ ꯑꯃꯁꯨꯡ ꯃꯍꯥꯛꯀꯤ ꯂꯣꯏꯅꯔꯛꯄ ꯃꯤꯑꯣꯏ ꯑꯅꯤ ꯑꯗꯨꯒꯤ ꯃꯊꯛꯇ ꯀꯦꯁ ꯑꯃ ꯂꯧꯈꯠꯄꯒ ꯂꯣꯏꯅꯅ ꯃꯈꯣꯏ ꯑꯍꯨꯝꯕꯨ ꯊꯥ ꯑꯁꯤꯒꯤ ꯇꯥꯡ 15ꯗ ꯐꯥꯒꯠꯈꯤ꯫ ꯂꯣꯏꯅꯅ ꯃꯈꯣꯏ ꯑꯍꯨꯝ ꯆꯤꯐ ꯖꯨꯗꯤꯁꯤꯌꯦꯜ ꯃꯦꯖꯤꯁꯇ꯭ꯔꯦꯠ ꯆꯨꯔꯆꯥꯟꯄꯨꯔꯗ ꯄꯨꯊꯣꯛꯂꯕ ꯃꯇꯨꯡ ꯊꯥ ꯑꯁꯤꯒꯤ 18 ꯐꯥꯎꯕ ꯄꯨꯂꯤꯁ ꯀꯁꯇꯗꯤ ꯔꯤꯃꯥꯟꯗ ꯂꯧꯊꯈꯤ꯫ ꯑꯃꯔꯣꯝꯗ ASI ꯊꯥꯡꯖꯥꯁꯤꯟ ꯒꯨꯏꯇꯦꯒꯤ ꯃꯊꯛꯇ ꯗꯤꯄꯥꯔꯠꯃꯦꯟꯇꯦꯜ ꯑꯦꯛꯁꯟ ꯂꯧꯈꯠꯄꯁꯨ ꯍꯧꯔꯦ ꯍꯥꯏꯅ ꯄꯨꯂꯤꯁꯇꯒꯤ ꯐꯪꯕ ꯄꯥꯎ ꯑꯁꯤꯅ ꯃꯈꯥ ꯇꯥꯔꯤ꯫ ꯃꯈꯥ ꯇꯥꯔꯛꯄ ꯑꯇꯣꯞꯄ ꯄꯥꯎꯗ, ꯁꯦꯜꯇꯔ ꯍꯣꯝꯗꯒꯤ ꯅꯨꯄꯤ ꯃꯆꯥ ꯃꯥꯄꯟ ꯃꯥꯡꯈꯤꯕꯒꯤ NHRCꯅ ꯅꯣꯇꯤꯁ ꯄꯤꯈ꯭ꯔꯦ꯫ ꯀꯦꯔꯂꯥꯒꯤ ꯀꯣꯇꯥꯌꯝꯗ ꯂꯩꯕ ꯁꯦꯜꯇꯔ ꯍꯣꯝ ꯑꯃꯗꯒꯤ ꯅꯨꯄꯤ ꯃꯆꯥ ꯃꯥꯄꯟ ꯃꯥꯡꯈ꯭ꯔꯦ ꯍꯥꯏꯕ ꯔꯤꯄꯣꯔꯠꯀꯤ ꯃꯈꯥꯗ ꯅꯦꯁꯅꯦꯜ ꯍ꯭ꯌꯨꯃꯦꯟ ꯔꯥꯏꯠꯁ ꯀꯃꯤꯁꯟ, NHRCꯅ ꯀꯦꯔꯂꯥ ꯒꯚꯔꯟꯃꯦꯟꯠ ꯑꯃꯁꯨꯡ ꯁ꯭ꯇꯦꯠ ꯑꯗꯨꯒꯤ ꯄꯨꯂꯤꯁ ꯆꯤꯐꯇ ꯅꯣꯇꯤꯁꯁꯤꯡ ꯏꯁꯨ ꯇꯧꯈ꯭ꯔꯦ ꯍꯥꯏꯅ ꯌꯨꯝꯁꯀꯩꯁ ꯅꯨꯃꯤꯠꯇ ꯑꯣꯐꯤꯁꯤꯌꯦꯜꯁꯤꯡꯅ ꯐꯣꯡꯗꯣꯛꯈ꯭ꯔꯦ꯫ ꯃꯁꯤꯗ ꯅꯠꯇꯅ ꯀꯣꯇꯥꯌꯝꯗ ꯅꯨꯄꯤ ꯃꯆꯥꯁꯤꯡ ꯃꯥꯡꯈꯤꯕꯒꯤ ꯊꯧꯗꯣꯛꯁꯤꯡ ꯌꯥꯝꯅ ꯇꯣꯏꯅ ꯊꯣꯛꯄꯒꯤ ꯌꯦꯡꯂꯒ ꯀꯃꯤꯁꯟꯅ ꯃꯁꯤꯒꯤ ꯁ꯭ꯄꯦꯁꯤꯌꯦꯜ ꯔꯤꯄꯣꯔꯇꯔ ꯁꯦꯅꯥ ꯕꯔꯃꯕꯨ ꯀꯣꯇꯥꯌꯝꯗ ꯆꯠꯅꯅꯕ ꯈꯟꯈ꯭ꯔꯦ ꯑꯃꯁꯨꯡ ꯍꯧꯖꯤꯛꯀꯤ ꯀꯦꯁ ꯑꯁꯤꯒ ꯃꯔꯤ ꯂꯩꯅꯅ ꯐꯦꯛꯁꯤꯡ ꯌꯥꯎꯅ ꯊꯥ 2ꯒꯤ ꯃꯅꯨꯡꯗ ꯔꯤꯄꯣꯔꯠ ꯑꯃ ꯄꯤꯁꯤꯜꯂꯛꯅꯅꯕ ꯍꯥꯏꯈ꯭ꯔꯦ꯫ ꯑꯁꯤꯒꯨꯝꯕ ꯊꯧꯗꯣꯛꯁꯤꯡ ꯑꯁꯤ ꯃꯇꯨꯡꯗ ꯊꯣꯛꯍꯟꯗꯅꯕ ꯊꯧꯔꯥꯡꯁꯤꯡꯁꯨ ꯃꯍꯥꯛꯅ ꯁꯖꯦꯁꯟ ꯄꯤꯔꯛꯄ ꯌꯥꯏ ꯍꯥꯏꯅ ꯃꯈꯣꯏꯅ ꯐꯣꯡꯗꯣꯛꯈꯤ꯫ NHRMꯅ ꯆꯦꯔꯣꯜ ꯑꯃꯗ ꯏꯟꯃꯦꯠꯁꯤꯡ ꯑꯁꯤꯒꯤ ꯁꯦꯜꯇꯔ ꯍꯣꯝ ꯑꯁꯤꯗ ꯂꯩꯕꯗ ꯄꯦꯟꯗꯕ ꯅꯠꯇ꯭ꯔꯒꯅ ꯍꯔꯥꯎꯗꯕ ꯃꯥꯜꯂꯤ ꯍꯥꯏꯅ ꯄꯜꯂꯗꯨꯅ, ꯍꯥꯏꯔꯤꯕ ꯅꯨꯄꯤ ꯃꯆꯥꯁꯤꯡ ꯑꯁꯤꯗ ꯃꯤꯑꯣꯏꯕꯒꯤ ꯂꯝꯆꯠ ꯅꯠꯇꯕ ꯑꯃꯁꯨꯡ ꯐꯖꯗꯕ ꯊꯧꯑꯣꯡ ꯈꯔ ꯆꯠꯊꯗꯨꯅ ꯃꯈꯣꯏ ꯍꯣꯝ ꯑꯁꯤ ꯅꯝꯗꯨꯅ ꯊꯥꯗꯣꯛꯍꯟꯕꯒꯤ ꯑꯣꯏꯊꯣꯛꯄ ꯌꯥꯕ ꯄ꯭ꯔꯥꯏꯃꯥ ꯐꯦꯁꯤ ꯑꯃ ꯂꯩꯔꯦ ꯍꯥꯏꯈꯤ꯫ ꯀꯦꯔꯂꯥꯒꯤ ꯀꯣꯠꯇꯌꯝꯗ ꯂꯩꯕ ꯃꯥꯡꯅꯝ ꯁꯦꯜꯇꯔ ꯍꯣꯝꯗꯒꯤ ꯅꯨꯄꯤ ꯃꯆꯥ ꯃꯥꯄꯟ ꯃꯥꯡꯈ꯭ꯔꯦ ꯍꯥꯏꯕ ꯃꯦꯗꯤꯌꯥ ꯔꯤꯄꯣꯔꯠꯀꯤ ꯃꯇꯥꯡꯗ NHRCꯅ ꯁꯨ ꯃꯣꯇꯣ ꯀꯣꯒꯅꯥꯏꯖꯦꯟꯁ ꯂꯧꯈꯠꯈ꯭ꯔꯦ꯫ ꯁꯦꯜꯇꯔ ꯑꯗꯨꯗ ꯂꯩꯕ ꯏꯟꯃꯦꯠꯁꯤꯡꯒꯤ ꯃꯅꯨꯡꯗꯒꯤ ꯈꯔꯒꯤ ꯈꯣꯡꯒꯨꯜ ꯄꯨꯂꯤꯁꯅ ꯂꯤꯔꯨꯕꯗ ꯃꯈꯣꯏ ꯍꯣꯝ ꯑꯗꯨꯗ ꯑꯃꯨꯛ ꯍꯟꯅ ꯆꯠꯁꯤ ꯍꯥꯏꯕ ꯌꯥꯔꯛꯈꯤꯗꯦ ꯍꯥꯏꯔꯤ꯫ ꯀꯣꯠꯇꯌꯝꯗ ꯑꯁꯤꯒꯨꯝꯕ ꯊꯧꯗꯣꯛ ꯊꯣꯛꯄ ꯑꯁꯤ ꯍꯟꯗꯛꯀꯤ ꯑꯁꯤꯅ ꯑꯍꯨꯝꯁꯨꯕꯅꯤ ꯍꯥꯏꯅ ꯑꯣꯐꯤꯁꯤꯌꯦꯜꯁꯤꯡꯅ ꯐꯣꯡꯗꯣꯛꯈꯤ꯫ ꯃꯦꯗꯤꯌꯥꯒꯤ ꯔꯤꯄꯣꯔꯠꯁꯤꯡꯗ ꯌꯥꯎꯔꯤꯕꯁꯤꯡ ꯑꯗꯨ ꯌꯦꯡꯂꯒꯗꯤ ꯃꯍꯤꯂꯥ ꯁꯃꯥꯈ꯭ꯌꯥ ꯀꯧꯕ NGO ꯑꯃꯅ ꯆꯂꯥꯏꯕ ꯁꯦꯜꯇꯔ ꯍꯣꯝ ꯑꯗꯨ ꯌꯦꯡꯁꯤꯟꯕ ꯋꯥꯠꯂꯦ ꯑꯃꯁꯨꯡ ꯅꯤꯡꯊꯤꯅ ꯃꯣꯅꯤꯇꯔ ꯇꯧꯗ꯭ꯔꯦ ꯍꯥꯏꯅ ꯀꯃꯤꯁꯟꯅ ꯂꯧꯏ꯫ ꯃꯁꯤ ꯑꯣꯏꯗꯨꯅꯁꯨ ꯁꯦꯜꯇꯔ ꯍꯣꯝ ꯑꯁꯤ ꯁꯣꯁꯤꯌꯦꯜ ꯖꯁꯇꯤꯁ ꯗꯤꯄꯥꯔꯠꯃꯦꯟꯠ ꯑꯃꯁꯨꯡ ꯆꯥꯏꯜ ꯋꯦꯜꯐꯤꯌꯔ ꯀꯃꯤꯇꯤꯅ ꯑꯦꯛꯔꯤꯗꯤꯇꯦꯠ ꯇꯧꯏ ꯍꯥꯏꯕ ꯋꯥꯐꯝ ꯀꯃꯤꯁꯟꯅ ꯊꯝꯈꯤ꯫ ꯀꯨꯋꯦꯠꯅ ꯐꯥꯗꯣꯛ ꯇꯔꯦꯠ ꯁꯤꯕꯒꯤ ꯆꯩꯔꯥꯛ ꯄꯤꯈ꯭ꯔꯦ꯫ ꯐꯥꯗꯣꯛ ꯇꯔꯦꯠ ꯁꯤꯕꯒꯤ ꯆꯩꯔꯥꯛ ꯄꯤꯅꯅꯕ ꯀꯨꯋꯦꯠꯀꯤ ꯊꯧꯔꯥꯡꯒꯤ ꯃꯇꯥꯡꯗ ꯃꯥꯂꯦꯝꯅ ꯌꯥꯅꯤꯡꯗꯕ ꯐꯣꯡꯗꯣꯛꯅꯈ꯭ꯔꯕꯁꯨ, ꯂꯩꯕꯥꯛ ꯑꯁꯤꯅ ꯌꯨꯝꯁꯀꯩꯁ ꯅꯨꯃꯤꯠꯇ ꯐꯥꯗꯣꯛꯁꯤꯡ ꯑꯗꯨ ꯁꯤꯕꯒꯤ ꯆꯩꯔꯥꯛ ꯄꯤꯈ꯭ꯔꯦ꯫ ꯁꯤꯕꯒꯤ ꯆꯩꯔꯥꯛ ꯄꯤꯈ꯭ꯔꯕ ꯃꯤꯑꯣꯏꯁꯤꯡ ꯑꯗꯨ ꯁꯥꯏꯈꯅ ꯄꯥꯟꯕ ꯂꯩꯕꯥꯛ ꯑꯁꯤꯗ ꯃꯤ ꯍꯥꯠꯄ ꯑꯃꯁꯨꯡ ꯑꯇꯩ ꯃꯔꯥꯜ ꯀꯌꯥ ꯂꯩꯔꯕ ꯃꯤꯑꯣꯏ ꯉꯥꯛꯇꯅꯤ ꯍꯥꯏꯅ ꯁ꯭ꯇꯦꯠ ꯅ꯭ꯌꯨꯁ ꯑꯦꯖꯦꯟꯁꯤ ꯀꯨꯅꯥꯅ ꯍꯥꯏꯈꯤ꯫ ꯃꯤꯑꯣꯏꯁꯤꯡ ꯑꯗꯨꯒꯤ ꯃꯅꯨꯡꯗ ꯀꯨꯋꯦꯇꯤ ꯅꯨꯄꯥ ꯑꯍꯨꯝ, ꯀꯨꯋꯦꯇꯤ ꯅꯨꯄꯤ ꯑꯃ, ꯁꯤꯔꯤꯌꯟ ꯅꯨꯄꯥ ꯑꯃ, ꯄꯥꯀꯤꯁꯇꯥꯟ ꯅꯨꯄꯥ ꯑꯃ ꯑꯃꯁꯨꯡ ꯏꯊꯣꯄꯤꯌꯟ ꯅꯨꯄꯤ ꯑꯃ ꯌꯥꯎꯏ ꯍꯥꯏꯅ ꯁ꯭ꯇꯦꯠ ꯅ꯭ꯌꯨꯁ ꯑꯦꯖꯦꯟꯁꯤꯅ ꯍꯥꯏꯈꯤ꯫ ꯀꯨꯋꯦꯠꯅ ꯃꯤꯑꯣꯏꯁꯤꯡ ꯑꯗꯨ ꯂꯩꯕꯥꯛ ꯑꯁꯤꯒꯤ ꯁꯦꯟꯇ꯭ꯔꯦꯜ ꯖꯦꯜꯗ ꯁꯤꯕꯒꯤ ꯆꯩꯔꯥꯛ ꯄꯤꯈꯤ ꯍꯥꯏꯅ ꯐꯣꯡꯗꯣꯛꯈꯤ꯫ ꯃꯤꯑꯣꯏꯁꯤꯡ ꯑꯗꯨ ꯁꯤꯕꯒꯤ ꯆꯩꯔꯥꯛ ꯄꯤꯕꯗ ꯀꯔꯤ ꯎꯄꯥꯏ ꯁꯤꯖꯤꯟꯅꯈꯤ ꯍꯥꯏꯕ ꯂꯩꯕꯥꯛ ꯑꯁꯤꯅ ꯐꯣꯡꯗꯣꯛꯈꯤꯗꯦ꯫ ꯁꯥꯏꯈꯅ ꯄꯥꯟꯕ ꯂꯩꯕꯥꯛ ꯑꯁꯤꯗ ꯊꯧꯔꯤ ꯌꯥꯜꯂꯒ ꯁꯤꯕꯒꯤ ꯆꯩꯔꯥꯛ ꯄꯤꯕ ꯆꯠꯅꯩ꯫ ꯑꯗꯨꯝ ꯑꯣꯏꯅꯃꯛ ꯅꯣꯡꯃꯩꯅ ꯀꯥꯞꯂꯒ ꯍꯥꯠꯄꯁꯨ ꯌꯥꯎꯏ꯫ ꯏꯂꯦꯛꯇ꯭ꯔꯤꯁꯤꯇꯤ ꯇꯋꯥꯔ ꯀꯤꯟꯊꯕꯗ ꯑꯅꯤ ꯁꯤꯔꯦ꯫ ꯃꯤꯔꯠꯀꯤ ꯃꯨꯟꯗꯥꯂꯤ ꯄꯨꯂꯤꯁ ꯁ꯭ꯇꯦꯁꯟꯒꯤ ꯃꯅꯨꯡꯗ ꯂꯩꯕ ꯑꯖꯔꯥꯗ ꯚꯤꯂꯦꯖꯗ ꯁꯥꯒꯠꯄꯒꯤ ꯊꯕꯛ ꯆꯠꯊꯔꯤꯕ ꯏꯂꯦꯛꯇ꯭ꯔꯤꯁꯤꯇꯤ ꯇꯋꯥꯔ ꯑꯃ ꯌꯨꯝꯁꯀꯩꯁ ꯅꯨꯃꯤꯠꯇ ꯀꯤꯟꯊꯔꯛꯄꯒꯤ ꯊꯧꯗꯣꯛꯇ ꯂꯦꯕꯔ ꯑꯅꯤ ꯁꯤꯔꯦ ꯑꯃꯁꯨꯡ ꯑꯇꯣꯞꯄ ꯇꯔꯨꯛꯅ ꯑꯁꯣꯛ ꯑꯄꯟ ꯅꯪꯈ꯭ꯔꯦ ꯍꯥꯏꯅ ꯄꯨꯂꯤꯁꯅ ꯐꯣꯡꯗꯣꯛꯈ꯭ꯔꯦ꯫ ꯍꯥꯏ ꯇꯦꯟꯁꯟ ꯄꯥꯋꯔ ꯂꯥꯏꯟꯒꯤ ꯇꯋꯥꯔ ꯀꯤꯟꯊꯔꯛꯄꯗꯒꯤ ꯂꯦꯕꯔ ꯅꯤꯄꯥꯟ ꯁꯣꯛꯈꯤ꯫ ꯃꯈꯣꯏ ꯍꯣꯁꯄꯤꯇꯥꯜꯗ ꯄꯨꯈꯠꯈꯤ, ꯑꯗꯨꯕꯨ ꯂꯦꯕꯔ ꯑꯅꯤꯗꯤ ꯂꯥꯌꯦꯡ ꯆꯠꯊꯔꯤꯉꯩꯗ ꯁꯤꯈꯤ ꯍꯥꯏꯅ ꯄꯨꯂꯤꯁꯅ ꯐꯣꯡꯗꯣꯛꯈꯤ꯫ ꯁꯤꯈꯤꯕꯁꯤꯡ ꯑꯗꯨ ꯋꯦꯁ ꯕꯦꯡꯒꯣꯜꯒꯤ ꯃꯥꯜꯗꯥ ꯗꯤꯁꯇ꯭ꯔꯤꯛꯇꯒꯤ ꯍꯖꯔꯠ ꯑꯂꯤ, ꯆꯍꯤ 25, ꯑꯃꯁꯨꯡ ꯑꯖꯃꯥꯜ ꯍꯛ, ꯆꯍꯤ 24ꯅꯤ ꯍꯥꯏꯕ ꯃꯁꯛ ꯈꯪꯈ꯭ꯔꯦ ꯍꯥꯏꯅ ꯄꯨꯂꯤꯁꯅ ꯃꯈꯥ ꯇꯥꯈꯤ꯫ ꯁꯦꯅꯤꯌꯔ ꯁꯨꯄꯔꯤꯟꯇꯦꯟꯗꯦꯟꯠ ꯑꯣꯐ ꯄꯨꯂꯤꯁ ꯔꯣꯍꯤꯠ ꯁꯤꯡ ꯁꯖꯥꯋꯥꯟꯅ ꯍꯥꯏ, ꯂꯦꯕꯔꯁꯤꯡ ꯑꯗꯨ ꯏꯂꯦꯛꯇ꯭ꯔꯤꯛ ꯇꯋꯥꯔ ꯑꯗꯨꯒꯤ ꯃꯊꯛꯇ ꯊꯕꯛ ꯁꯨꯔꯒ ꯂꯩꯔꯤꯉꯩꯗ ꯇꯋꯥꯔ ꯑꯗꯨ ꯀꯤꯟꯊꯔꯛꯄꯅꯤ꯫ ꯃꯈꯣꯏ ꯃꯐꯝ ꯑꯗꯨꯒꯤ ꯃꯤꯌꯥꯝꯒ ꯂꯣꯏꯅꯅ ꯂꯧꯊꯣꯛꯈꯤ ꯑꯃꯁꯨꯡ ꯃꯦꯗꯤꯀꯦꯜ ꯀꯣꯂꯦꯖꯇ ꯊꯥꯈꯤ꯫ ꯃꯐꯝ ꯑꯗꯨꯗ ꯃꯈꯣꯏꯒꯤ ꯃꯅꯨꯡꯗꯒꯤ ꯑꯅꯤ ꯁꯤꯈꯤ꯫ ꯑꯁꯣꯛꯄꯁꯤꯡ ꯂꯥꯌꯦꯡ ꯆꯠꯊꯔꯤ ꯍꯥꯏꯅ ꯃꯍꯥꯛꯅ ꯄꯜꯂꯗꯨꯅ ꯊꯤꯖꯤꯟꯕꯒꯤ ꯊꯕꯛ ꯑꯃ ꯆꯠꯊꯈ꯭ꯔꯦ ꯑꯃꯁꯨꯡ ꯊꯤꯖꯤꯟꯕ ꯑꯗꯨꯗ ꯐꯪꯂꯛꯄꯗ ꯌꯨꯝꯐꯝ ꯑꯣꯏꯔꯒ ꯑꯦꯛꯁꯟ ꯂꯧꯈꯠꯀꯅꯤ ꯍꯥꯏꯈꯤ꯫ ꯃꯈꯥ ꯇꯥꯔꯛꯄ ꯑꯇꯣꯞꯄ ꯃꯅꯤꯄꯨꯔꯒꯤ ꯄꯥꯎꯗ, ꯎꯃꯪꯒꯤ ꯃꯣꯡꯁꯣꯡꯗ ꯂꯣꯠꯇꯨꯅ ꯊꯝꯂꯝꯕ ꯕ꯭ꯔꯥꯎꯟ ꯁꯨꯒꯔ ꯀꯦꯖꯤ 1.884 ꯁꯤꯡꯍꯥꯠ ꯄꯨꯂꯤꯁꯅ ꯐꯪꯕ ꯉꯝꯂꯦ꯫ ꯁꯤꯡꯍꯥꯠ ꯄꯨꯂꯤꯁ ꯁ꯭ꯇꯦꯁꯟꯅ ꯀꯣꯟꯕ ꯂꯥꯜꯆꯥ ꯚꯤꯂꯦꯖ ꯑꯦꯔꯤꯌꯥꯗ ꯂꯩꯕ ꯎꯃꯪꯒꯤ ꯁꯔꯨꯛꯇ ꯗ꯭ꯔꯒ ꯂꯂꯣꯟꯕ ꯈꯔ ꯆꯠꯊꯣꯛ ꯆꯠꯁꯤꯟ ꯇꯧꯔꯦ ꯍꯥꯏꯕꯒꯤ ꯄꯥꯎ ꯐꯪꯕꯗꯒꯤ ꯁꯤꯡꯍꯥꯠ ꯄꯨꯂꯤꯁ ꯁ꯭ꯇꯦꯁꯟꯒꯤ ꯏꯟꯁꯄꯦꯛꯇꯔ ꯊꯥꯡꯄꯨ ꯇꯣꯟꯁꯤꯡ, ꯑꯣꯐꯤꯁꯔ ꯏꯟꯆꯥꯔꯖ SI ꯆꯤꯟꯖꯥ ꯁꯤꯌꯝ ꯑꯃꯗꯤ ASI ꯄꯥꯎꯂꯤꯌꯟ ꯈꯨꯐꯅ ꯂꯨꯆꯤꯡꯕ ꯄꯨꯂꯤꯁ ꯇꯤꯝ ꯑꯃꯅ ꯃꯐꯝ ꯑꯗꯨꯗ ꯊꯤꯕ ꯍꯨꯝꯕꯒꯤ ꯊꯕꯛ ꯆꯠꯊꯕꯗ ꯎꯃꯪꯒꯤ ꯃꯣꯡꯁꯣꯡ ꯑꯃꯗ ꯂꯣꯠꯇꯨꯅ ꯊꯝꯂꯝꯕ ꯕ꯭ꯔꯥꯎꯟ ꯁꯨꯒꯔꯒ ꯀꯣꯟꯅꯅ ꯃꯤꯑꯣꯏ ꯑꯃ ꯐꯥꯔꯦ꯫ ꯂꯣꯏꯅꯅ ꯃꯤꯑꯣꯏ ꯑꯃꯅ ꯅꯥꯟꯊꯣꯛꯇꯨꯅ ꯆꯦꯟꯈ꯭ꯔꯦ ꯍꯥꯏꯔꯤ꯫ ꯄꯨꯂꯤꯁꯀꯤ ꯄꯥꯎ ꯑꯁꯤꯅ ꯍꯥꯏ, ꯊꯤꯕ ꯍꯨꯝꯕꯒꯤ ꯊꯕꯛ ꯆꯠꯊꯕ ꯑꯗꯨꯗ ꯂꯥꯜꯆꯥ ꯚꯤꯂꯦꯖꯀꯤ ꯐꯣꯔꯦꯁꯠꯀꯤ ꯁꯔꯨꯛꯇ ꯂꯩꯕ ꯃꯣꯡꯁꯣꯡ ꯑꯃꯗ ꯒꯟꯅꯤ ꯕꯦꯒ ꯑꯃꯒꯤ ꯃꯅꯨꯡꯗ ꯕ꯭ꯔꯥꯎꯟ ꯁꯨꯒꯔ ꯁꯥꯄꯣꯟ ꯀꯦꯞ 11, 11 ꯌꯥꯎꯕ ꯇꯣꯉꯥꯟ ꯇꯣꯉꯥꯟꯕ ꯕꯣꯛꯁ 15 ꯐꯪꯕ ꯉꯝꯈꯤ꯫ ꯄꯨꯟꯅ ꯁꯥꯄꯣꯟ ꯀꯦꯞ 165ꯗ ꯍꯥꯞꯇꯨꯅ ꯊꯝꯂꯝꯕ ꯕ꯭ꯔꯥꯎꯟ ꯁꯨꯒꯔ ꯐꯪꯕ ꯉꯝꯈꯤ꯫ ꯐꯥꯒꯠꯂꯕ ꯕ꯭ꯔꯥꯎꯟ ꯁꯨꯒꯔ ꯑꯁꯤꯒꯤ ꯑꯔꯨꯝꯕ ꯑꯁꯤ ꯄꯨꯟꯅ ꯀꯦꯖꯤ 1.884ꯅꯤ꯫ ꯐꯥꯔꯕ ꯄꯣꯠꯂꯝꯁꯤꯡ ꯑꯁꯤ ꯁꯕ ꯗꯤꯕꯤꯖꯅꯦꯜ ꯃꯦꯖꯤꯁꯇ꯭ꯔꯦꯠ ꯁꯤꯡꯍꯥꯠꯇ ꯄꯨꯊꯣꯛꯇꯨꯅ ꯑꯥꯏꯟꯒꯤ ꯑꯣꯏꯕ ꯊꯕꯛ ꯂꯧꯈꯠꯈ꯭ꯔꯦ꯫ ꯑꯗꯨꯕꯨ ꯕ꯭ꯔꯥꯎꯟ ꯁꯨꯒꯔꯒ ꯀꯣꯟꯅꯅ ꯐꯥꯔꯕ ꯃꯤꯑꯣꯏ ꯑꯗꯨꯗꯤ ꯁꯤꯡꯍꯥꯠ ꯄꯨꯂꯤꯁꯀꯤ ꯃꯥꯏꯀꯩꯗꯒꯤ ꯄ꯭ꯔꯦꯁꯇ ꯐꯣꯡꯗꯣꯔꯛꯄ ꯂꯩꯇ꯭ꯔꯦ꯫ ꯄꯟꯕ ꯌꯥꯕꯗꯤ ꯁꯤꯡꯍꯥꯠ ꯄꯨꯂꯤꯁꯅ FIR 23 clause 11/2022, SGDPSU/H 21 clause C NDNPSꯀꯤ ꯃꯈꯥꯗ ꯍꯥꯟꯅ ꯕ꯭ꯔꯥꯎꯟ ꯁꯨꯒꯔꯅꯤ ꯆꯤꯡꯅꯕ ꯀꯦꯖꯤ 3.564 ꯐꯥꯒꯠꯄ ꯂꯩꯈ꯭ꯔꯦ꯫ ꯀꯦꯁ ꯑꯁꯤꯒꯤ ꯃꯈꯥ ꯇꯥꯅ ꯊꯤꯖꯤꯟ ꯍꯨꯝꯖꯤꯟꯕꯒꯤ ꯊꯕꯛ ꯆꯠꯊꯔꯛꯄꯗ ꯉꯁꯤ ꯕ꯭ꯔꯥꯎꯟ ꯁꯨꯒꯔ ꯀꯦꯖꯤ 1.884 ꯑꯁꯤ ꯂꯥꯜꯆꯥ ꯚꯤꯂꯦꯖ ꯑꯦꯔꯤꯌꯥꯒꯤ ꯎꯃꯪꯒꯤ ꯃꯣꯡꯁꯣꯡꯗ ꯂꯣꯠꯇꯨꯅ ꯊꯝꯂꯝꯕꯗꯒꯤ ꯃꯤꯑꯣꯏ ꯑꯃꯒ ꯀꯣꯟꯅꯅ ꯐꯥꯒꯠꯈꯤ꯫ ꯃꯤꯑꯣꯏ ꯑꯃꯅ ꯅꯥꯟꯊꯣꯛꯇꯨꯅ ꯆꯦꯟꯈꯤ꯫ ꯍꯧꯖꯤꯛ ꯐꯥꯎꯕꯗ ꯀꯦꯁ ꯑꯁꯤꯒꯤ ꯃꯈꯥꯗ ꯐꯥꯒꯠꯂꯛꯄ ꯕ꯭ꯔꯥꯎꯟ ꯁꯨꯒꯔ ꯑꯁꯤ ꯀꯦꯖꯤ 5.448ꯅꯤ ꯍꯥꯏꯅ ꯄꯨꯂꯤꯁꯇꯒꯤ ꯐꯪꯕ ꯄꯥꯎ ꯑꯁꯤꯅ ꯍꯥꯏꯔꯤ꯫ ISTVꯒꯤ ꯄꯥꯎꯃꯤ ꯑꯅꯤꯅ JNNꯒꯤ ꯑꯦꯋꯥꯔꯗꯀꯤ ꯃꯄꯨ ꯑꯣꯏꯈ꯭ꯔꯦ꯫ ꯖꯤꯔꯤ ꯅ꯭ꯌꯨꯁ ꯅꯦꯠꯋꯥꯔꯛꯀꯤ 18ꯁꯨꯕ ꯍꯧꯗꯣꯛꯈꯤꯕꯒꯤ ꯅꯨꯃꯤꯠ ꯊꯧꯔꯝꯒꯤ ꯃꯔꯤ ꯂꯩꯅꯅ ꯉꯁꯤ ꯖꯤꯔꯤ ꯅ꯭ꯌꯨꯁ ꯅꯦꯠꯋꯥꯔꯛ ꯀꯃꯤꯇꯤ, JNNGꯅ ꯆꯍꯤ 2 2 ꯂꯩꯔꯒ ꯄꯤꯒꯗꯕ ꯐꯥꯔꯁ ꯈꯦꯇ꯭ꯔꯦꯕꯝ ꯁꯅꯥꯇꯣꯟ ꯁꯤꯡ Memorial Best Media Person Award 2022ꯒꯤ ꯑꯦꯋꯥꯔꯗ ꯑꯁꯤ ISTVꯒꯤ ꯄꯥꯎꯃꯤ N ꯁꯅꯥꯖꯥꯎꯕ ꯃꯤꯇꯩ ꯑꯃꯗꯤ ꯖꯤꯔꯤꯕꯥꯝ ꯗꯤꯁꯇ꯭ꯔꯤꯛꯀꯤ ISTVꯒꯤ ꯀꯔꯦꯁꯄꯣꯟꯗꯦꯟꯠ ꯑꯣꯏꯔꯤꯕꯤ ꯀꯨꯃꯥꯔꯤ L ꯐꯖꯂꯦꯝꯕꯤ ꯆꯅꯨꯗ ꯄꯤꯔꯒꯅꯤ ꯍꯥꯏꯅ JNN award jury ꯀꯃꯤꯇꯤꯒꯤ ꯀꯣ-ꯀꯟꯚꯦꯅꯔ N ꯕꯤꯗ꯭ꯌꯥꯅꯟꯗꯅ ꯉꯁꯤ ꯄꯥꯎꯃꯤꯁꯤꯡꯒ ꯎꯅꯕ ꯑꯃꯗ ꯂꯥꯎꯊꯣꯛꯈ꯭ꯔꯦ꯫ ꯕꯤꯗ꯭ꯌꯥꯅꯟꯗꯅ ꯃꯈꯥ ꯇꯥꯔꯗꯨꯅ ꯍꯥꯏ, ꯃꯅꯤꯄꯨꯔ ꯁ꯭ꯇꯦꯠ ꯑꯁꯤꯒꯤ ꯈ꯭ꯋꯥꯏꯗꯒꯤ ꯄꯥꯎꯒꯤ ꯂꯝꯗ ꯀꯠꯊꯣꯛꯄꯒ ꯂꯣꯏꯅꯅ ꯊꯕꯛ ꯇꯧꯕ ꯖꯤꯔꯤꯕꯥꯝ ꯗꯤꯁꯇ꯭ꯔꯤꯛ ꯌꯥꯎꯗꯅ ꯃꯅꯤꯄꯨꯔꯒꯤ ꯗꯤꯁꯇ꯭ꯔꯤꯛꯁꯤꯡꯗꯒꯤ ꯈ꯭ꯋꯥꯏꯗꯒꯤ ꯐꯕ ꯃꯦꯗꯤꯌꯥ ꯄꯥꯔꯁꯟ ꯑꯃꯃꯝ ꯈꯟꯈꯤ꯫ ꯑꯦꯋꯥꯔꯗ ꯑꯁꯤꯒꯤꯗꯃꯛ ꯖꯤꯔꯤꯕꯥꯝ ꯗꯤꯁꯇ꯭ꯔꯤꯛꯀꯤ ꯑꯣꯏꯅ ꯖꯤꯔꯤꯕꯥꯝ ꯗꯤꯁꯇ꯭ꯔꯤꯛꯀꯤ ISTVꯒꯤ ꯀꯔꯦꯁꯄꯣꯟꯗꯦꯟꯠ ꯑꯣꯏꯔꯤꯕꯤ L ꯐꯖꯂꯦꯝꯕꯤꯗ ꯄꯤꯔꯒ, ꯑꯗꯨꯒ ꯑꯇꯣꯞꯄ ꯗꯤꯁꯇ꯭ꯔꯤꯛꯀꯤ ꯑꯣꯏꯅ ISTVꯒꯤ N ꯁꯅꯥꯖꯥꯎꯕ ꯃꯤꯇꯩꯕꯨ First ꯀꯦꯒ꯭ꯔꯦꯕꯝ ꯁꯅꯥꯇꯣꯟ ꯁꯤꯡ Memorial Best Media Person Award 2022 ꯄꯤꯔꯒꯅꯤ꯫ ꯑꯦꯋꯥꯔꯗ ꯑꯁꯤꯕꯨ ꯈꯟꯅꯅꯕ ꯍꯣꯠꯅꯕꯗ All Manipur Working Journalist Union, ꯑꯝꯖꯨ, Editor Guild Manipur, EGM, Manipur Hills Journalist Union, MHJUꯅ ꯆꯥꯎꯅ ꯃꯇꯦꯡ ꯄꯥꯡꯕꯤꯔꯛꯇꯨꯅ ꯃꯥꯏ ꯄꯥꯛꯅ ꯈꯟꯕ ꯉꯝꯈꯤꯕꯅꯤ ꯍꯥꯏꯔꯤ꯫ ꯃꯈꯥ ꯇꯥꯔꯛꯄ ꯑꯇꯣꯞꯄ ꯄꯥꯎꯗ, ꯇꯦꯛꯁꯤ ꯂꯧꯈꯥꯗ ꯇꯥꯁꯤꯟꯕꯗ ꯅꯤꯄꯥꯟ ꯁꯤꯔꯦ꯫ ꯖꯝꯃꯨ ꯑꯦꯟ ꯀꯥꯁꯃꯤꯔꯒꯤ ꯀꯤꯁꯇꯋꯥꯔ ꯗꯤꯁꯇ꯭ꯔꯤꯛꯇ ꯌꯨꯝꯁꯀꯩꯁ ꯅꯨꯃꯤꯠꯇ ꯂꯅꯥꯏ ꯇꯦꯛꯁꯤ ꯑꯃ ꯂꯝꯕꯤꯗꯒꯤ ꯅꯥꯟꯊꯈ꯭ꯔꯒ ꯂꯣꯛꯇ ꯇꯥꯁꯤꯟꯕꯒꯤ ꯊꯧꯗꯣꯛꯇ ꯃꯤꯑꯣꯏ ꯅꯤꯄꯥꯟ ꯁꯤꯔꯦ ꯍꯥꯏꯅ ꯁꯦꯅꯤꯌꯔ ꯑꯣꯐꯤꯁꯔ ꯑꯃꯅ ꯐꯣꯡꯗꯣꯛꯈ꯭ꯔꯦ꯫ ꯀꯤꯁꯇꯋꯥꯔꯒꯤ ꯗꯤꯄꯨꯇꯤ ꯀꯃꯤꯁꯅꯔ ꯗꯦꯕꯟꯁ ꯖꯥꯙꯕꯅ ꯍꯥꯏ, ꯑꯍꯥꯟꯕꯒꯤ ꯐꯪꯕ ꯄꯥꯎꯗ ꯂꯅꯥꯏ ꯇꯦꯛꯁꯤ ꯑꯃꯗ ꯃꯤꯑꯣꯏ ꯅꯤꯄꯥꯟ ꯂꯥꯛꯄꯅꯤ ꯑꯃꯁꯨꯡ ꯃꯈꯣꯏ ꯂꯣꯏꯅꯃꯛ ꯊꯧꯗꯣꯛ ꯑꯗꯨꯗ ꯁꯤꯔꯦ꯫ ꯃꯤꯑꯣꯏ ꯅꯤꯄꯥꯟꯒꯤ ꯑꯁꯤꯕ ꯍꯛꯆꯥꯡꯁꯤꯡ ꯐꯪꯂꯦ, ꯑꯗꯨꯕꯨ ꯔꯦꯁꯀ꯭ꯌꯨ ꯑꯣꯄꯔꯦꯁꯟꯗꯤ ꯍꯧꯖꯤꯛꯁꯨ ꯆꯠꯊꯔꯤ ꯍꯥꯏꯅ ꯃꯍꯥꯛꯅ ꯐꯣꯡꯗꯣꯛꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫